ꯇꯣꯝꯆꯧꯒꯤ ꯃꯆꯥꯅꯨꯄꯤ ꯑꯍꯨꯝ ꯂꯩꯔꯝꯃꯤ꯫ ꯃꯆꯥꯅꯨꯄꯤ ꯑꯍꯟꯒꯤ ꯃꯤꯡꯅ ꯊꯣꯏꯅꯨ ꯍꯥꯏꯅ ꯀꯧꯔꯝꯃꯤ, ꯑꯗꯨꯒ ꯃꯆꯥꯅꯨꯄꯤ ꯌꯥꯏꯃꯒꯤ ꯃꯤꯡꯅ ꯊꯝꯕꯥꯜ ꯍꯥꯏꯅ ꯀꯧꯔꯝꯃꯤ, ꯑꯗꯨꯒ ꯃꯆꯥꯅꯨꯄꯤ ꯑꯇꯣꯝꯕꯤꯒꯤ ꯃꯤꯡꯅ ꯊꯣꯏꯕꯤꯆꯥ ꯍꯥꯏꯅ ꯀꯧꯔꯝꯃꯤ꯫ ꯇꯣꯝꯆꯧꯒꯤ ꯂꯣꯏꯅꯕꯤ ꯃꯦꯃꯤꯆꯥ ꯂꯥꯏꯑꯣꯡ ꯈꯪꯗꯕ ꯂꯩꯅꯥ ꯑꯃꯅ ꯅꯥꯗꯨꯅ ꯇꯥꯏꯕꯪꯄꯥꯜ ꯊꯥꯗꯣꯛꯈꯤꯔꯝꯃꯤ꯫ ꯇꯣꯝꯆꯧ ꯃꯆꯥꯅꯨꯄꯤ ꯑꯍꯨꯝꯕꯨ ꯃꯃꯥ ꯂꯩꯇꯕꯒꯤ ꯑꯋꯥꯠꯄ ꯂꯩꯍꯜꯂꯝꯗꯦ꯫ ꯃꯆꯥꯅꯨꯄꯤ ꯑꯍꯨꯝꯕꯨ ꯌꯥꯝꯅ ꯂꯨꯅ ꯇꯧꯖꯔꯝꯃꯤ, ꯑꯗꯨꯕꯨ ꯊꯣꯏꯅꯨꯒ ꯊꯝꯕꯥꯜꯒꯒꯤ ꯃꯕꯨꯛ ꯌꯥꯝꯅ ꯐꯠꯂꯝꯗꯦ꯫ ꯃꯁꯥꯒꯤꯇ ꯈꯟꯕ ꯃꯤꯑꯣꯏꯅꯤ, ꯃꯤꯒꯤ ꯃꯇꯦꯡꯁꯨ ꯄꯥꯡꯂꯝꯗꯦ, ꯊꯕꯛꯁꯨ ꯌꯥꯝꯅ ꯁꯨꯅꯤꯡꯂꯝꯗꯦ꯫ ꯅꯨꯃꯤꯠ ꯆꯨꯞꯄ ꯇꯨꯝꯕꯒ ꯀꯣꯏꯕꯒ ꯆꯥꯕꯒ ꯑꯗꯨꯃꯛ ꯇꯧꯗꯨꯅ ꯂꯩꯔꯝꯃꯤ꯫ ꯑꯗꯨꯒ ꯊꯣꯏꯕꯤꯆꯥꯗꯤ ꯃꯆꯦ ꯑꯅꯤꯒ ꯌꯥꯝꯅ ꯈꯦꯠꯅꯩ꯫ ꯃꯤꯒꯤ ꯑꯋꯥꯕ ꯎꯕ ꯌꯥꯗꯦ, ꯃꯤꯒꯤ ꯃꯇꯦꯡꯁꯨ ꯌꯥꯝꯅ ꯄꯥꯡꯂꯝꯃꯤ, ꯊꯕꯛꯁꯨ ꯌꯥꯝꯅ ꯐꯔꯝꯃꯤ꯫ ꯅꯨꯄꯤ ꯑꯃ ꯑꯣꯏꯕꯒꯤ ꯑꯋꯥꯠꯄ ꯑꯃꯠꯇ ꯂꯩꯔꯝꯗꯦ꯫ ꯃꯁꯛꯁꯨ ꯃꯆꯦ ꯑꯅꯤꯗꯒꯤ ꯊꯣꯏꯕꯤꯆꯥꯅ ꯍꯦꯟꯅ ꯐꯖꯔꯝꯃꯤ꯫ ꯊꯣꯏꯕꯤꯆꯥ ꯂꯥꯏꯁꯨ ꯌꯥꯝꯅ ꯅꯤꯡꯂꯝꯃꯤ, ꯂꯩꯀꯥꯏꯒꯤ ꯃꯤꯅꯁꯨ ꯊꯣꯏꯕꯤꯆꯥꯕꯨꯗꯤ ꯌꯥꯝꯅ ꯅꯨꯡꯁꯤꯕꯤꯔꯝꯃꯤ꯫ ꯑꯗꯨꯒ ꯃꯆꯦ ꯑꯅꯤꯗꯨꯗꯤ ꯅꯨꯡꯁꯤꯕꯤꯔꯝꯗꯦ꯫ ꯃꯆꯦ ꯑꯅꯤꯗꯨꯗꯤ ꯐꯠꯇꯕ ꯃꯥꯟꯅꯕꯅꯤꯅ ꯋꯥꯈꯜꯁꯨ ꯌꯥꯝꯅ ꯃꯥꯟꯅꯩ, ꯑꯗꯨꯒ ꯊꯣꯏꯕꯤꯆꯥꯒꯗꯤ ꯃꯥꯟꯅꯔꯝꯗꯦ꯫ ꯑꯗꯨꯅ ꯊꯣꯏꯕꯤꯆꯥꯕꯨ ꯃꯆꯦ ꯑꯅꯤꯅ ꯏꯟꯊꯤ ꯅꯨꯡꯉꯥꯏꯅ ꯇꯧꯕꯤꯔꯝꯗꯦ꯫ ꯏꯃꯨꯡꯒꯤ ꯊꯕꯛꯁꯨ ꯊꯣꯏꯕꯤꯆꯥꯗ ꯂꯣꯏꯅ ꯇꯧꯍꯜꯂꯝꯃꯤ꯫ ꯏꯃꯨꯡꯒꯤ ꯊꯕꯛ ꯈꯛꯇ ꯅꯠꯇꯅ ꯃꯈꯣꯏ ꯑꯅꯤꯒꯤ ꯊꯕꯛꯁꯨ ꯊꯣꯏꯕꯤꯆꯥꯗ ꯇꯧꯍꯜꯂꯝꯃꯤ꯫ ꯊꯣꯏꯕꯤꯆꯥ ꯃꯆꯦ ꯑꯅꯤꯅ ꯍꯥꯏꯔꯤꯕ ꯃꯈꯩ ꯂꯣꯏꯅ ꯌꯥꯔꯝꯗꯦ꯫ ꯊꯣꯏꯕꯤꯆꯥ ꯆꯥꯛꯈꯨꯝꯗ ꯆꯥꯛ ꯊꯣꯡꯂꯤ꯫ ꯊꯝꯕꯥꯜ ꯆꯥꯛꯈꯨꯝꯗ ꯆꯪꯂꯛꯇꯨꯅ, "ꯑꯇꯣꯝꯕꯤ, ꯆꯥꯛ ꯊꯣꯡꯕ ꯂꯣꯏꯔꯒ ꯇꯨꯔꯦꯜꯗ ꯆꯠꯂꯒ ꯑꯩꯒꯤ ꯐꯤ ꯈꯔ ꯁꯨꯔꯨꯆꯣ." ꯊꯣꯏꯅꯨꯁꯨ ꯆꯪꯂꯛꯏ, ꯑꯗꯨꯒ ꯊꯣꯏꯕꯤꯆꯥꯗ ꯌꯦꯡꯗꯨꯅ, "ꯅꯪꯅ ꯐꯤ ꯁꯨꯗ꯭ꯔꯤꯉꯩꯗ ꯑꯩꯒꯤ ꯏꯔꯨ ꯂꯨꯖꯅꯕ ꯏꯁꯤꯡ ꯈꯔ ꯍꯣꯜꯂꯝꯃꯣ, ꯑꯗꯨꯒ ꯑꯩꯒꯤꯁꯨ ꯐꯤ ꯑꯃꯣꯠꯄ ꯈꯔ ꯂꯩꯕꯅꯤ, ꯑꯗꯨꯁꯨ ꯁꯨꯗꯣꯛꯑꯣ." ꯊꯣꯏꯕꯤꯆꯥ ꯃꯆꯦ ꯑꯅꯤꯅ ꯍꯥꯏꯕ ꯄꯨꯝꯕ ꯃꯥꯅ ꯌꯥꯔꯝꯃꯤ꯫ "ꯍꯣꯏ ꯏꯆꯦ, ꯑꯩ ꯆꯥꯛ ꯂꯣꯏꯔꯒ ꯁꯣꯛꯂꯨꯔꯒꯦ." ꯊꯣꯏꯅꯨꯒ ꯊꯝꯕꯥꯜꯒꯁꯨ ꯆꯥꯛꯈꯨꯝꯗꯒꯤ ꯊꯣꯛꯈ꯭ꯔꯦ꯫ ꯃꯈꯣꯏꯒꯤ ꯀꯥꯗ ꯆꯪꯂꯛꯇꯨꯅ ꯑꯅꯤꯗꯨ ꯋꯥꯔꯤ ꯁꯥꯟꯅꯔꯝꯃꯤ꯫ "ꯏꯆꯦ, ꯍꯌꯦꯡꯗꯤ ꯄꯥꯕꯗꯒꯤ ꯄꯩꯁꯥ ꯂꯧꯔꯒ ꯀꯩꯊꯦꯜꯗ ꯆꯠꯂꯨꯁꯦ꯫ ꯐꯤꯔꯣꯜ ꯐꯖꯕ ꯑꯃꯠꯇ ꯂꯩꯇ꯭ꯔꯦ, ꯈꯔ ꯂꯩꯔꯨꯁꯦ." "ꯍꯣꯏ, ꯌꯥꯏꯌꯦ, ꯂꯩꯔꯨꯁꯦ꯫ ꯐꯤꯔꯣꯜꯁꯤꯡꯁꯦ ꯍꯟꯖꯤꯟ ꯍꯟꯖꯤꯟ ꯁꯦꯠꯃꯟꯗꯅ ꯁꯦꯠꯅꯤꯡꯗ꯭ꯔꯦ." "ꯑꯁꯦꯡꯕꯅꯤ ꯏꯆꯦ, ꯅꯤꯡꯊꯧꯒꯤ ꯃꯆꯥꯅꯨꯄꯤꯒ ꯑꯣꯏꯔꯝꯃꯗꯤ ꯀꯌꯥꯝ ꯅꯨꯡꯉꯥꯏꯅꯤ." ꯊꯣꯏꯅꯨꯒ ꯊꯝꯕꯥꯜꯒꯗꯤ ꯅꯨꯃꯤꯠ ꯆꯨꯞꯄ ꯀꯣꯏꯕ ꯂꯪꯕꯒꯤ ꯋꯥꯈꯜꯗ ꯈꯟꯗꯨꯅ ꯂꯩꯔꯝꯃꯤ, ꯑꯗꯨꯕꯨ ꯊꯣꯏꯕꯤꯆꯥꯗꯤ ꯀꯣꯏꯕ ꯂꯪꯕ ꯄꯥꯝꯂꯝꯗꯦ꯫ ꯊꯣꯏꯕꯤꯆꯥ ꯆꯥꯛ ꯂꯣꯏꯕꯒ ꯃꯆꯦ ꯑꯍꯟꯅ ꯏꯔꯨ ꯂꯨꯖꯅꯕ ꯇꯨꯔꯦꯜꯗꯒꯤ ꯏꯁꯤꯡ ꯁꯣꯛꯄ ꯂꯥꯛꯂꯝꯃꯤ꯫ ꯃꯥꯅ ꯁꯨꯝ ꯂꯥꯛꯄꯗ ꯂꯩꯀꯥꯏꯒꯤ ꯃꯧ ꯈꯔꯁꯨ ꯏꯁꯤꯡ ꯁꯣꯛꯇꯨꯅ ꯂꯩꯔꯝꯃꯤ꯫ ꯃꯧꯁꯤꯡꯗꯨ ꯊꯣꯏꯕꯤꯆꯥꯕꯨ ꯎꯕꯗ ꯍꯔꯥꯎꯅ ꯀꯧꯔꯛꯏ꯫ "ꯊꯣꯏꯕꯤꯆꯥ, ꯅꯪꯕꯨ ꯏꯁꯤꯡ ꯁꯣꯛꯇꯣꯏꯔꯣ?" "ꯍꯣꯏ ꯏꯗꯣꯝꯆꯥ, ꯏꯁꯤꯡ ꯁꯣꯛꯀꯦ." "ꯊꯣꯏꯕꯤꯆꯥ, ꯅꯣꯏꯒꯤ ꯅꯆꯦ ꯑꯅꯤꯗꯨꯗꯤ ꯅꯣꯡꯃꯇꯁꯨ ꯇꯨꯔꯦꯜꯗ ꯏꯁꯤꯡ ꯁꯣꯛꯄ ꯊꯣꯛꯂꯛꯄ ꯎꯗꯦ, ꯅꯪꯅ ꯑꯗꯨꯝ ꯁꯣꯛꯏ꯫ ꯅꯆꯦ ꯑꯅꯤꯗꯨꯁꯨ ꯈꯔ ꯈꯔ ꯁꯣꯛꯍꯜꯂꯨꯅꯦ꯫ ꯅꯠꯇꯦ, ꯅꯈꯣꯏ ꯅꯆꯦ ꯑꯅꯤꯗꯨꯕꯨ ꯌꯨꯝꯗꯁꯨ ꯊꯕꯛ ꯑꯃꯠꯇ ꯇꯧꯗꯕ꯭ꯔꯣ?" "ꯇꯧꯏ ꯏꯗꯣꯝꯆꯥ, ꯏꯃꯨꯡꯒꯤ ꯃꯀꯨꯞ ꯃꯊꯥꯗꯤ ꯏꯆꯦ ꯑꯅꯤꯅ ꯍꯣꯠꯅꯕ ꯉꯥꯛꯇꯅꯤ." "ꯃꯍꯧꯁꯥꯗꯒꯤ ꯅꯨꯄꯤ ꯌꯥꯝꯕꯁꯤꯗꯤꯅꯦ ꯍꯦꯛꯇ ꯂꯧꯇꯥꯅꯕꯅꯤ꯫ ꯑꯗꯨꯗꯤ ꯏꯗꯣꯝꯆꯥ ꯍꯣꯏꯁꯨ ꯑꯃꯨꯛ ꯀꯥꯔꯝꯃꯒꯦ." "ꯍꯣꯏ ꯏꯗꯣꯝꯆꯥ." ꯂꯩꯀꯥꯏꯒꯤ ꯃꯧꯁꯤꯡ ꯑꯗꯨꯁꯨ ꯋꯥꯔꯤ ꯁꯥꯟꯅꯗꯨꯅ ꯀꯥꯔꯛꯂꯝꯃꯤ꯫ "ꯑꯩꯗꯤ ꯊꯣꯏꯕꯤꯆꯥꯁꯦ ꯑꯣꯟꯊꯣꯛꯅ ꯅꯨꯡꯁꯤꯖꯈ꯭ꯔꯦ꯫ ꯃꯁꯛ ꯃꯇꯧꯅ ꯃꯔꯣꯜ ꯑꯃ ꯐꯖꯔꯤꯕ, ꯊꯛꯁꯤ ꯈꯥꯁꯤꯅ ꯂꯩꯔꯤꯕ." "ꯅꯨꯡꯁꯤ, ꯑꯗꯣ ꯊꯣꯏꯕꯤꯆꯥꯒꯤ ꯃꯆꯦ ꯑꯅꯤꯗꯨꯗꯤ ꯍꯨꯃꯨꯛ ꯈꯥꯔꯦ꯫ ꯅꯣꯡꯉꯥꯟꯕꯗꯒꯤ ꯅꯨꯃꯤꯠ ꯇꯥꯕ ꯐꯥꯎꯕ ꯂꯝꯕꯤ ꯁꯣꯔꯣꯛꯇ ꯀꯣꯏꯆꯠ ꯆꯠꯇꯨꯅ ꯂꯩ꯫ ꯊꯦꯡꯅꯔꯁꯨ ꯃꯤ ꯀꯧꯅꯤ ꯈꯪꯗꯦ." "ꯍꯣꯏꯅꯦ, ꯃꯃꯥꯏ ꯃꯃꯤꯠꯇꯨꯅ ꯍꯤꯡꯆꯥꯕꯤ ꯃꯥꯟꯈꯩ ꯍꯦꯛ ꯌꯦꯛꯁꯤꯟ ꯇꯩꯁꯤꯜꯂꯒ ꯂꯝꯕꯤ ꯁꯣꯔꯣꯛꯇ ꯅꯨꯄꯥ ꯅꯍꯥ ꯈꯔꯒ ꯆꯨꯖꯥ ꯇꯧꯅꯔꯗꯅ ꯑꯗꯨꯝ ꯂꯩ꯫ ꯑꯣꯟꯊꯣꯛꯅ ꯃꯤꯠ ꯅꯥꯈ꯭ꯔꯦ ꯑꯩꯗꯤ." ꯑꯍꯟ ꯈꯔ ꯑꯣꯏꯔꯕꯤ ꯃꯧ ꯑꯃꯅ, "ꯑꯩꯗꯤ ꯊꯣꯏꯕꯤꯆꯥꯁꯦ ꯑꯩꯒꯤ ꯏꯃꯧꯗꯨꯝ ꯑꯣꯏꯊꯣꯛꯂꯁꯤꯔ ꯈꯜꯂꯤꯕꯅꯤ꯫ ꯏꯆꯦꯒꯤ ꯏꯆꯥꯅꯨꯄꯥ ꯁꯛ ꯌꯥꯝ ꯐꯖꯕ ꯑꯃ ꯂꯩꯕꯗꯨꯒꯤꯔꯣ?" ꯃꯧꯗꯨ ꯃꯥꯒꯤ ꯃꯆꯥꯅꯨꯄꯥ ꯃꯁꯛ ꯐꯖꯩ ꯍꯥꯏꯔꯛꯄ ꯑꯗꯨꯗ ꯍꯔꯥꯎꯅ, "ꯑꯧ ꯃꯥꯅꯦ, ꯑꯩꯒꯤ ꯏꯆꯥꯗꯣ ꯃꯁꯛ ꯐꯖꯗ꯭ꯔꯥ?" ꯃꯧꯁꯤꯡꯗꯨ ꯃꯈꯣꯏ ꯃꯁꯦꯜ ꯌꯦꯡꯅꯗꯨꯅ ꯅꯣꯛꯂꯗꯨꯅ ꯍꯥꯏꯔꯛꯏ꯫ "ꯐꯖꯩ, ꯏꯆꯦꯅ ꯄꯣꯛꯄ ꯏꯆꯥꯕꯨ ꯊꯤ ꯍꯥꯏꯕ꯭ꯔꯣ?"
ꯃꯧꯗꯨ ꯍꯔꯥꯎꯗꯨꯅ ꯑꯗꯨꯅꯦ ꯏꯆꯥ ꯅꯨꯄꯥꯅ ꯃꯁꯛ ꯐꯖꯔꯤꯗꯣ ꯑꯩ ꯂꯧꯕꯩꯅꯤ ꯅꯈꯣꯏ ꯅꯇꯩ ꯂꯧꯔꯝꯂꯕꯗꯤ ꯊꯤꯔꯗꯕꯅꯤ ꯃꯧ ꯑꯍꯟ ꯑꯗꯨꯒꯤ ꯋꯥ ꯑꯗꯨꯗ ꯃꯧꯁꯤꯡꯗꯨ ꯅꯣꯛꯅꯤꯡꯕꯅ ꯂꯣꯏꯔꯦ ꯃꯆꯤꯟ ꯈꯨꯝꯗꯨꯅ ꯅꯣꯛꯄ ꯈꯥꯡꯂꯤ ꯊꯣꯏꯕꯤꯆꯥꯁꯨ ꯃꯆꯦ ꯑꯍꯟꯒꯤ ꯏꯔꯨꯖꯅꯅꯕ ꯏꯁꯤꯡ ꯍꯣꯟꯕ ꯂꯣꯏꯗꯨꯅ ꯃꯆꯦ ꯑꯍꯟꯒ ꯌꯥꯏꯃꯒꯒꯤ ꯐꯤꯌꯥꯝꯁꯤꯡ ꯑꯗꯨ ꯄꯨꯗꯨꯅ ꯇꯨꯔꯦꯜ ꯇꯝꯅ ꯂꯥꯛꯂꯝꯃꯤ ꯑꯗꯨꯒ ꯐꯤꯁꯤꯡ ꯑꯗꯨ ꯁꯨꯔꯝꯃꯤ ꯊꯣꯏꯕꯤꯆꯥꯅ ꯐꯤꯁꯤꯡ ꯑꯗꯨ ꯁꯨꯕ ꯂꯣꯏꯗꯨꯅ ꯇꯨꯔꯦꯜꯗꯒꯤ ꯀꯥꯔꯛꯄꯗ ꯅꯨꯃꯤꯠ ꯇꯥꯒꯗꯧꯔꯦ ꯊꯣꯏꯕꯤꯆꯥ ꯃꯌꯨꯝ ꯌꯧꯔꯛꯄꯗ ꯃꯆꯦ ꯑꯅꯤ ꯑꯗꯨꯗꯤ ꯌꯨꯝꯗ ꯂꯩꯔꯝꯗꯦ ꯊꯣꯏꯕꯤꯆꯥ ꯃꯌꯨꯝ ꯍꯜꯂꯛꯄꯗ ꯏꯃꯨꯡ ꯃꯥꯡꯒꯣꯟꯁꯨ ꯄꯨꯛꯆꯥꯏ ꯆꯥꯏꯗꯨꯅ ꯂꯩꯔꯝꯃꯤ ꯊꯣꯏꯕꯤꯆꯥ ꯏꯃꯨꯡꯗꯒꯤ ꯁꯨꯝꯆꯤꯠ ꯂꯧꯊꯣꯛꯂꯨꯂꯒ ꯏꯃꯨꯡ ꯃꯥꯡꯒꯣꯟꯗꯨ ꯋꯥꯏ ꯐꯖꯅ ꯇꯥꯁꯤꯜꯂꯤ ꯑꯗꯨꯒ ꯁꯟꯙ꯭ꯌꯥ ꯌꯥꯆꯪꯂꯛꯄꯒꯤ ꯗꯨꯛ ꯀꯠꯂꯝꯃꯤ ꯗꯨꯛ ꯀꯠꯄ ꯂꯣꯏꯗꯨꯅ ꯃꯄꯥ ꯍꯜꯂꯛꯂꯒ ꯃꯈꯣꯡ ꯃꯈꯨꯠ ꯍꯥꯝꯅꯅꯕ ꯏꯁꯤꯡ ꯂꯨꯝꯂꯝꯃꯤ ꯃꯆꯦ ꯑꯅꯤꯁꯨ ꯊꯣꯡꯒꯥꯜꯂꯣꯝꯗꯒꯤ ꯅꯣꯛ ꯅꯣꯛꯇꯨꯅ ꯆꯪꯂꯛꯏ ꯊꯣꯏꯅꯨ ꯊꯣꯏꯕꯤꯆꯥꯗ ꯌꯦꯡꯗꯨꯅ ꯄꯥꯕ ꯍꯜꯂꯛꯈ꯭ꯔꯕ꯭ꯔꯣ ꯇꯣꯝꯕꯤ ꯍꯜꯂꯛꯇ꯭ꯔꯤ ꯏꯆꯦ ꯑꯩꯈꯣꯏꯒꯤ ꯆꯥꯛꯇꯤ ꯊꯣꯡꯂꯕ꯭ꯔꯥ ꯊꯣꯡꯗ꯭ꯔꯤ ꯏꯆꯦ ꯄꯥꯕꯒꯤ ꯏꯁꯤꯡꯁꯦ ꯂꯨꯝꯕ ꯂꯣꯏꯔꯒ ꯊꯣꯡꯂꯒꯦ ꯇꯧꯔꯝꯕꯅꯤ ꯑꯁꯨꯛ ꯊꯦꯡꯉꯁꯤꯐꯥꯎ ꯆꯥꯛ ꯊꯣꯡꯗ꯭ꯔꯤꯕ ꯆꯥꯛꯇꯣ ꯍꯥꯟꯅꯛꯇ ꯊꯣꯡꯂꯨꯆꯣ ꯆꯥꯛ ꯂꯥꯝꯕꯗ ꯂꯣꯏꯔꯕꯅꯤ ꯍꯦꯟꯖꯥꯡꯅꯦ ꯉꯔꯥꯡ ꯄꯥꯕꯗ ꯂꯩꯔꯛꯄ ꯉꯥꯀ꯭ꯔꯥ ꯑꯗꯨꯒ ꯁꯣꯏꯕꯨꯝꯒ ꯊꯣꯡꯉꯨ ꯍꯣꯏ ꯏꯆꯦ ꯑꯩ ꯆꯥꯛ ꯊꯣꯡꯂꯨꯔꯒꯦ ꯊꯣꯏꯕꯤꯆꯥꯁꯨ ꯆꯥꯛ ꯊꯣꯡꯕ ꯆꯪꯈꯤ ꯇꯣꯝꯆꯧꯁꯨ ꯊꯕꯛ ꯍꯜꯂꯛꯂꯝꯃꯤ ꯇꯣꯝꯆꯧ ꯆꯥꯛꯈꯨꯝꯗ ꯆꯪꯂꯛꯏ ꯇꯣꯝꯆꯧ ꯃꯆꯥꯅꯨꯄꯤ ꯑꯇꯣꯝꯕꯤꯗ ꯌꯦꯡꯗꯨꯅ ꯉꯁꯤꯗꯤ ꯀꯔꯤ ꯏꯟꯁꯥꯡ ꯑꯣꯏꯅ ꯊꯣꯡꯖꯤꯜꯂꯦ ꯕꯥꯕꯥ ꯉꯥꯀ꯭ꯔꯥꯒ ꯁꯣꯏꯕꯨꯝꯒ ꯊꯣꯡꯉꯤ ꯕꯥꯕꯒꯤ ꯈꯣꯡ ꯈꯨꯠ ꯍꯥꯝꯅꯅꯕ ꯏꯁꯤꯡ ꯂꯨꯝꯂꯒ ꯂꯩꯔꯕꯅꯤ ꯍꯣꯏ ꯍꯣꯏ ꯏꯄꯥ ꯈꯣꯡ ꯍꯥꯝꯗꯣꯛꯂꯨꯔꯒꯦ ꯅꯆꯦ ꯑꯅꯤꯗꯤ ꯎꯗꯦ ꯀꯥꯏꯗ ꯂꯩꯈꯤ ꯕꯥꯕꯥ ꯏꯆꯦ ꯑꯅꯤꯗꯤ ꯀꯥꯗ ꯂꯩꯔꯝꯒꯅꯤꯌꯦ ꯅꯆꯦ ꯑꯅꯤꯁꯦ ꯕꯥꯕ ꯀꯃꯥꯏ ꯉꯥꯡꯅꯗꯣꯏꯅꯣ ꯈꯪꯗ꯭ꯔꯦꯅꯦꯍꯦ ꯐꯅ ꯉꯥꯡꯂꯕꯁꯨ ꯆꯩꯔꯕꯁꯨ ꯒ꯭ꯌꯥꯟ ꯁꯨꯡꯇꯥ ꯇꯥꯗꯦ ꯐꯔꯦ ꯐꯔꯦ ꯕꯥꯕꯁꯨ ꯈꯣꯡ ꯈꯨꯠꯁꯦ ꯑꯃꯨꯛꯇ ꯆꯥꯝꯊꯣꯛꯂꯨꯈꯤꯒꯦ ꯅꯪꯁꯨ ꯆꯥꯛꯇꯣ ꯂꯣꯏꯁꯤꯟꯅꯕ ꯇꯧꯔꯣ ꯍꯌꯦꯡꯗꯤ ꯊꯕꯛ ꯆꯠꯇ꯭ꯔꯤꯉꯩꯗ ꯂꯧꯁꯨ ꯈꯣꯏꯔꯝꯒꯗꯕꯅꯤ ꯍꯣꯏ ꯕꯥꯕꯥ ꯇꯣꯝꯆꯧꯁꯨ ꯆꯥꯛꯈꯨꯝꯗꯒꯤ ꯊꯣꯛꯈ꯭ꯔꯦ ꯊꯣꯏꯕꯤꯆꯥꯁꯨ ꯆꯥꯛꯇꯣ ꯂꯣꯏꯁꯤꯟꯗꯨꯅ ꯆꯥꯛꯇꯣ ꯃꯥꯒꯤ ꯄꯨꯈꯝꯗ ꯊꯤꯔꯝꯃꯤ ꯇꯣꯝꯆꯧ ꯃꯈꯣꯡ ꯃꯈꯨꯠ ꯆꯥꯝꯊꯣꯛꯄ ꯂꯣꯏꯗꯨꯅ ꯆꯪꯂꯛꯏ ꯆꯥꯛ ꯊꯤꯔꯦꯗꯅ ꯏꯆꯥꯇꯣꯝꯕꯤꯒꯤ ꯏꯔꯣꯟꯕꯁꯤꯗꯤ ꯍꯥꯎꯒꯗꯕꯕꯨ ꯃꯥꯜꯂꯤꯅꯦꯍꯦ ꯇꯣꯝꯆꯧꯁꯨ ꯐꯝꯗꯨꯅ ꯆꯥꯛ ꯆꯥꯕ ꯍꯧꯔꯝꯃꯤ ꯊꯣꯏꯕꯤꯆꯥꯁꯨ ꯃꯆꯦ ꯑꯅꯤꯕꯨ ꯀꯧꯕ ꯆꯪꯂꯛꯏ ꯊꯣꯏꯅꯨꯒ ꯊꯝꯕꯥꯜꯒꯗꯤ ꯇꯨꯝꯗꯨꯅ ꯂꯩꯔꯝꯃꯤ ꯊꯣꯏꯕꯤꯆꯥ ꯃꯆꯦ ꯑꯅꯤꯗ ꯌꯦꯡꯗꯨꯅ ꯆꯦꯆꯧꯕꯤ ꯆꯦ ꯌꯥꯏ ꯆꯥꯛ ꯊꯤꯔꯦ ꯆꯥꯛ ꯆꯥꯊꯣꯛꯑꯁꯦ ꯃꯆꯦ ꯑꯅꯤꯗꯨꯁꯨ ꯍꯣꯏ ꯂꯥꯛꯂꯒꯦ ꯍꯥꯏꯔꯝꯃꯤ ꯊꯝꯕꯥꯜꯒ ꯊꯣꯏꯅꯨꯒꯁꯨ ꯆꯥꯛꯈꯨꯝꯗ ꯆꯪꯂꯛꯏ ꯊꯣꯏꯅꯨ ꯏꯟꯁꯥꯡ ꯑꯗꯨ ꯎꯕꯗ ꯃꯥꯏꯊꯣꯡꯗꯨ ꯍꯥꯏꯐꯦꯠ ꯁꯨꯛꯇꯨꯅ ꯀꯩꯅꯣ ꯑꯩꯈꯣꯏ ꯏꯟꯁꯥꯡꯁꯤꯕꯨ ꯁꯤ ꯅꯠꯇ꯭ꯔꯗꯤ ꯂꯩꯇ꯭ꯔꯕ ꯅꯣꯡ ꯐꯥꯗꯣꯛꯁꯨ ꯉꯥ ꯆꯥꯕ ꯌꯥꯏ ꯇꯣꯝꯆꯧ ꯆꯥꯛꯇꯨ ꯆꯥꯅ ꯅꯅꯥꯎ ꯅꯨꯄꯤꯅ ꯊꯣꯡꯂꯤꯕ ꯏꯟꯁꯥꯡꯗꯣ ꯇꯨꯃꯤꯟꯅ ꯆꯥꯎ ꯆꯔꯥ ꯑꯅꯤ ꯁꯨꯅ ꯆꯥꯕ ꯐꯪꯂꯤꯕꯁꯦ ꯐꯔꯕꯅꯤ ꯃꯤꯗꯤ ꯆꯥꯅꯤꯡꯉꯥꯏ ꯐꯥꯎꯕ ꯂꯩꯇꯗꯨꯅ ꯆꯔꯥ ꯍꯦꯟꯕ ꯌꯥꯎꯔꯤꯕꯅꯤ ꯊꯕꯛꯅ ꯁꯨꯅꯤꯡꯗ꯭ꯔꯤꯕ ꯑꯍꯥꯎꯕꯅ ꯆꯥꯅꯤꯡꯂꯤꯕ ꯃꯄꯥꯅ ꯉꯥꯡꯂꯛꯄ ꯑꯗꯨꯗꯗꯤ ꯃꯆꯦ ꯑꯅꯤꯗꯨ ꯇꯨꯃꯤꯟ ꯆꯥꯛ ꯆꯥꯔꯝꯃꯤ ꯇꯣꯝꯆꯧꯁꯨ ꯆꯥꯛ ꯇꯣꯛꯇꯨꯅ ꯍꯧꯒꯠꯈ꯭ꯔꯦ ꯊꯣꯏꯅꯨ ꯃꯅꯥꯎꯅꯨꯄꯤ ꯑꯅꯤꯗ ꯌꯦꯡꯗꯨꯅ ꯀꯣꯟꯁꯤꯗꯤ ꯅꯕꯥꯅꯤ ꯐꯦꯡꯍꯧꯔꯣ ꯏꯆꯦꯗꯤꯅꯦ ꯉꯁꯤꯗꯤ ꯀꯣꯛꯁꯦ ꯆꯤꯛꯄꯅ ꯌꯥꯗ꯭ꯔꯦ ꯇꯨꯝꯃꯨꯔꯒꯦ ꯑꯩꯁꯨ ꯉꯔꯥꯡꯗꯒꯤ ꯄꯨꯛꯁꯦ ꯏꯅꯨꯡ ꯅꯨꯡꯉꯥꯏꯇꯦ ꯏꯆꯦ ꯑꯩ ꯑꯗꯨꯝ ꯂꯣꯏꯁꯤꯜꯂꯒꯦ ꯌꯥꯝꯕꯁꯨ ꯅꯠꯇꯦ ꯏꯆꯦ ꯑꯅꯤ ꯍꯛꯆꯥꯡ ꯉꯝꯗꯦ ꯍꯥꯏꯕꯗꯣ ꯄꯣꯊꯥꯅꯕ ꯇꯧꯕꯤꯔꯣ ꯍꯣꯏ ꯅꯪꯅ ꯇꯧꯔꯒꯦ ꯍꯥꯏꯔꯕꯅꯤꯅ ꯑꯩꯈꯣꯏ ꯄꯣꯊꯥꯔꯨꯔꯒꯦ ꯑꯁꯤ ꯍꯥꯏꯗꯨꯅ ꯃꯆꯦ ꯑꯅꯤꯗꯨ ꯀꯣꯝꯄꯥꯛꯇꯨꯗ ꯃꯈꯨꯠꯇꯨ ꯆꯨꯞ ꯂꯨꯞꯇꯨꯅ ꯍꯧꯒꯠꯇꯨꯅ ꯇꯨꯝꯕ ꯆꯪꯈ꯭ꯔꯦ ꯊꯣꯏꯕꯤꯆꯥ ꯂꯨꯈꯥꯛ ꯆꯒꯨꯝꯗꯨ ꯁꯦꯡꯗꯨꯅ ꯀꯣꯜ ꯂꯨꯈꯥꯛꯁꯤꯡ ꯑꯗꯨ ꯐꯦꯡꯗꯣꯛꯂꯝꯃꯤ ꯑꯗꯨꯒ ꯀꯥꯗ ꯇꯨꯝꯕ ꯆꯪꯂꯛꯏ ꯊꯣꯏꯅꯨꯒ ꯊꯝꯕꯥꯜꯒꯗꯤ ꯇꯨꯝꯗꯨꯅ ꯂꯩꯔꯝꯃꯤ ꯊꯣꯏꯕꯤꯆꯥ ꯐꯃꯨꯡꯗ ꯀꯥꯈꯠꯇꯨꯅ ꯇꯨꯝꯂꯝꯃꯤ ꯅꯣꯡ ꯈꯔ ꯉꯥꯜꯂꯛꯄ ꯑꯗꯨꯗ ꯇꯣꯝꯆꯧ ꯍꯧꯒꯠꯇꯨꯅ ꯂꯧꯕꯨꯛꯇ ꯁꯝꯄꯣꯛ ꯈꯣꯏꯕ ꯆꯠꯈꯤꯔꯝꯃꯤ ꯊꯣꯏꯕꯤꯆꯥꯁꯨ ꯉꯟꯇꯥ ꯍꯧꯒꯠꯇꯨꯅ ꯏꯃꯨꯡꯒꯤ ꯊꯕꯛ ꯏꯪꯈꯥꯡ ꯂꯣꯏꯁꯤꯜꯂꯝꯂꯒ ꯃꯄꯥꯒꯤ ꯆꯥꯒ ꯑꯆꯥꯄꯣꯠꯀ ꯊꯤꯟꯕ ꯂꯧꯕꯨꯛꯇ ꯂꯥꯛꯂꯝꯃꯤ ꯃꯄꯥꯅ ꯋꯥꯔꯗꯨꯅ ꯂꯧꯔꯤꯗ ꯐꯝꯗꯨꯅ ꯂꯩꯕꯗꯨ ꯎꯕꯗ ꯊꯣꯏꯕꯤꯆꯥ ꯃꯊ꯭ꯋꯥꯏ ꯌꯥꯝꯅ ꯅꯨꯡꯉꯥꯏꯖꯔꯝꯗꯦ ꯃꯄꯥꯒꯤ ꯃꯅꯥꯛꯇ ꯆꯪꯗꯨꯅ
ꯕꯥꯕꯥ ꯆꯥꯒ ꯑꯆꯥꯄꯣꯠꯀ ꯄꯨꯔꯛꯑꯦ ꯇꯣꯝꯆꯧ ꯊꯣꯏꯕꯤ ꯆꯥꯗ ꯌꯦꯡꯂꯗꯨꯗ ꯄꯨꯔꯛꯇ꯭ꯔꯁꯨ ꯌꯥꯔꯕꯗꯨꯕꯨ ꯉꯥꯏꯍꯥꯛ ꯂꯩꯔꯗꯤ ꯀꯥꯔꯛꯑꯗꯕꯅꯤ ꯊꯕꯛ ꯑꯃꯨꯛ ꯆꯠꯇꯣꯏꯅꯤ ꯕꯥꯕꯥ ꯉꯁꯤꯗꯤ ꯊꯕꯛꯇꯨ ꯆꯠꯂꯨꯔꯅꯨ ꯊꯕꯛꯁꯨ ꯆꯠ ꯂꯧꯁꯨ ꯈꯣꯏ ꯌꯥꯝ ꯋꯥꯔꯗꯤꯌꯦ ꯋꯥꯗꯦꯗ ꯅꯆꯦ ꯑꯅꯤꯗꯤ ꯍꯧꯒꯠꯍꯧꯔꯕ꯭ꯔꯣ ꯍꯧꯒꯠꯍꯧꯗ꯭ꯔꯤꯌꯦ ꯕꯥꯕꯥ ꯅꯆꯦ ꯑꯅꯤꯁꯦ ꯀꯔꯝ ꯊꯣꯛꯇꯣꯏꯅꯣ ꯈꯪꯗꯦ ꯊꯕꯛꯅ ꯃꯔꯣꯜ ꯑꯃ ꯇꯜꯂꯤꯕ ꯀꯣꯏꯕ ꯂꯥꯡꯕꯅ ꯄꯥꯝꯂꯤꯕ ꯑꯩꯅ ꯍꯤꯡꯂꯤꯕ ꯃꯈꯩꯗꯤ ꯐꯩ ꯍꯌꯦꯡ ꯑꯩꯅ ꯂꯩꯇ꯭ꯔꯕ ꯃꯇꯝꯗ ꯀꯃꯥꯏꯅ ꯇꯧꯗꯣꯏꯅꯣ ꯃꯁꯤ ꯈꯟꯕꯗꯅꯦ ꯄꯥꯕ ꯌꯥꯝꯅ ꯋꯥꯏ ꯕꯥꯕꯥ ꯑꯗꯨꯝꯅ ꯍꯥꯏꯒꯅꯨ ꯐꯠꯇꯤꯌꯦ ꯕꯥꯕꯥ ꯀꯩꯁꯨ ꯇꯧꯔꯣꯏꯌꯦ ꯕꯥꯕꯥ ꯅꯪ ꯄꯣꯊꯥꯔꯕꯣꯀꯣ ꯑꯩ ꯂꯧꯁꯦ ꯈꯣꯏꯔꯨꯒꯦ ꯍꯩ ꯏꯆꯥ ꯇꯣꯝꯕꯤ ꯅꯪꯅ ꯍꯩꯔꯣꯏꯅꯦꯍꯦ ꯄꯥꯕ ꯈꯣꯏꯒꯦꯅꯦ ꯍꯩꯅꯤꯌꯦ ꯕꯥꯕꯥ ꯊꯣꯏꯕꯤꯆꯥ ꯁꯝꯄꯣꯛ ꯈꯣꯏꯔꯝꯃꯤ ꯇꯣꯝꯆꯧ ꯃꯆꯥꯒꯤ ꯃꯊꯧꯗꯣ ꯅꯣꯛꯇꯨꯅ ꯌꯦꯡꯂꯤ ꯊꯣꯏꯕꯤꯆꯥꯗꯤ ꯃꯄꯥ ꯋꯥꯕ ꯌꯦꯡꯕ ꯉꯝꯗꯦ ꯑꯗꯨꯅ ꯃꯄꯥꯅ ꯊꯕꯛ ꯇꯧꯔꯕꯁꯨ ꯃꯥꯅ ꯃꯇꯦꯡ ꯑꯗꯨꯝ ꯄꯥꯡꯂꯝꯃꯤ ꯇꯣꯝꯆꯧꯅ ꯋꯥꯕ ꯈꯔ ꯐꯔꯗꯨꯅ ꯃꯥ ꯈꯣꯏꯔꯒꯦ ꯍꯥꯏꯗꯨꯅ ꯈꯣꯏꯔꯝꯃꯤ ꯊꯣꯏꯕꯤꯆꯥꯁꯨ ꯃꯌꯨꯝꯗ ꯂꯥꯛꯂꯝꯃꯤ ꯃꯆꯦ ꯑꯅꯤꯗꯨ ꯊꯣꯏꯕꯤꯆꯥ ꯂꯥꯛꯄ ꯎꯕꯗ ꯃꯈ꯭ꯋꯥꯡ ꯃꯦꯠꯇꯨꯅ ꯍꯦ ꯅꯪ ꯀꯥꯏ ꯆꯠꯂꯨꯏ ꯆꯦ ꯌꯥꯏ ꯑꯩ ꯂꯧꯕꯨꯛꯇ ꯐꯥꯕꯒꯤ ꯆꯥꯒ ꯑꯆꯥꯄꯣꯠꯀ ꯊꯤꯜꯂꯨꯕꯅꯦ ꯆꯥ ꯊꯤꯟꯕꯕꯨ ꯑꯗꯨꯛ ꯌꯥꯝ ꯀꯨꯏꯔꯤꯕ ꯀꯩꯒꯤꯅꯣ ꯍꯥ ꯍꯧꯖꯤꯛ ꯐꯥꯎꯕ ꯆꯥꯛ ꯊꯣꯡꯗ꯭ꯔꯤꯁꯦ ꯀꯅꯥ ꯂꯥꯛꯑꯒ ꯊꯣꯡꯅꯤꯅ ꯇꯧꯔꯤꯅꯣ ꯆꯦ ꯌꯥꯏ ꯐꯥꯕꯒꯤ ꯃꯇꯦꯡ ꯄꯥꯡꯂꯤꯉꯩꯗ ꯉꯥꯏꯍꯥꯛ ꯊꯦꯡꯗꯣꯛꯈ꯭ꯔꯦ ꯑꯩ ꯈꯣꯡ ꯈꯨꯠꯁꯦ ꯆꯥꯝꯊꯣꯛꯂꯨꯔꯒ ꯊꯣꯡꯂꯒꯦ ꯑꯁꯨꯝꯅ ꯊꯣꯏꯕꯤꯆꯥꯗꯨ ꯏꯃꯨꯡꯗ ꯆꯪꯈꯤ ꯊꯝꯕꯥꯜ ꯃꯆꯦ ꯑꯍꯟꯗ ꯑꯣꯟꯁꯤꯜꯂꯒ ꯏꯆꯦ ꯑꯩꯗꯤ ꯃꯁꯤ ꯑꯉꯥꯡꯁꯦ ꯄꯣꯛꯃꯤꯟꯅꯕ ꯏꯆꯤꯜ ꯏꯅꯥꯎ ꯑꯣꯏꯔꯁꯨ ꯁꯨꯛꯅꯨꯡ ꯍꯦꯛ ꯅꯨꯡꯁꯤꯗꯦ ꯑꯗꯨꯗꯤꯅꯦ ꯅꯪꯗ ꯅꯠꯇꯦ ꯑꯩꯁꯨꯅꯦ ꯁꯨꯛꯅꯨꯡ ꯍꯦꯛ ꯅꯨꯡꯁꯤꯗꯦ ꯕꯥꯕꯅꯁꯨ ꯑꯩꯈꯣꯏ ꯑꯅꯤꯗꯒꯤ ꯃꯥꯅ ꯍꯦꯟꯅ ꯅꯨꯡꯁꯤꯕꯅꯤ ꯕꯥꯕꯒꯤ ꯃꯆꯤꯟꯅ ꯍꯥꯏꯗ꯭ꯔꯕꯁꯨ ꯕꯥꯕꯅ ꯇꯧꯊꯣꯔꯛꯂꯤꯕ ꯃꯑꯣꯡ ꯃꯇꯧꯅ ꯑꯗꯨꯝ ꯇꯥꯛꯄꯅꯤ ꯆꯨꯝꯃꯤ ꯏꯆꯦꯅ ꯍꯥꯏꯗꯣ ꯐꯤꯔꯣꯜꯃꯛꯇ ꯂꯩꯔꯛꯂꯕꯁꯨ ꯃꯥꯒꯤꯅ ꯑꯇꯥꯡꯕ ꯐꯖꯕ ꯑꯗꯨꯒ ꯑꯩꯈꯣꯏꯒꯤꯅ ꯈ꯭ꯋꯥꯏꯗꯒꯤ ꯍꯣꯡꯕ ꯑꯊꯤꯕ ꯉꯥꯛꯇ ꯑꯗꯨ ꯏꯆꯦ ꯑꯩꯈꯣꯏꯒꯤ ꯂꯝꯕꯤꯗ ꯌꯦꯜꯂꯛꯇ꯭ꯔꯤꯉꯩ ꯃꯥꯕꯨ ꯍꯥꯠꯇꯣꯛꯈ꯭ꯔꯁꯤꯔꯥ ꯍꯦ ꯇꯞꯅ ꯉꯥꯡꯉꯨꯅꯦꯍꯦ ꯃꯁꯤꯗꯤ ꯑꯃꯁꯤꯅ ꯇꯥꯔꯒ ꯕꯥꯕꯗ ꯑꯃꯨꯛ ꯇꯝꯊꯣꯛꯈꯤꯅꯤꯌꯦ ꯕꯥꯕ ꯈꯪꯂꯕꯗꯤ ꯏꯕꯥꯅꯤ ꯅꯥꯇꯩ ꯑꯃ ꯆꯥꯔꯔꯣꯏ ꯕꯥꯕ ꯂꯩꯔꯤꯉꯩ ꯃꯥꯕꯨ ꯍꯥꯠꯄꯗꯤ ꯑꯣꯏꯊꯣꯛꯇꯕꯅꯤ ꯑꯗꯨꯅꯅꯦ ꯇꯞꯅ ꯏꯪꯅ ꯈꯟꯅꯔꯒ ꯄꯥꯡꯊꯣꯛꯁꯤ ꯍꯣꯏ ꯏꯆꯦ ꯑꯁꯨꯝꯅ ꯃꯆꯦ ꯑꯅꯤꯗꯨꯅ ꯑꯆꯤꯡꯕ ꯇꯟꯖꯥ ꯉꯥꯏꯗꯨꯅ ꯂꯩꯈ꯭ꯔꯦ ꯑꯁꯨꯝꯅ ꯃꯇꯝ ꯈꯔ ꯍꯧꯖꯤꯟꯈ꯭ꯔꯦ ꯇꯣꯝꯆꯧꯅ ꯀꯩꯊꯦꯜꯗꯒꯤ ꯃꯆꯥꯅꯨꯄꯤ ꯑꯍꯨꯝꯒꯤ ꯌꯥꯎꯁꯪꯒꯤ ꯐꯤꯔꯣꯜ ꯂꯩꯕꯤꯔꯝꯃꯤ ꯇꯣꯝꯆꯧ ꯀꯩꯊꯦꯜꯗꯒꯤ ꯍꯜꯂꯛꯂꯝꯃꯤ ꯃꯆꯥꯅꯨꯄꯤ ꯑꯍꯨꯝꯕꯨ ꯀꯧꯔꯝꯃꯤ ꯊꯣꯏꯅꯨꯒ ꯊꯝꯕꯥꯜꯒꯗꯤ ꯊꯣꯔꯛꯂꯝꯃꯤ ꯍꯥꯏ ꯅꯅꯥꯎ ꯅꯨꯄꯤꯗꯤ ꯕꯥꯕꯥ ꯃꯥꯗꯤ ꯂꯩꯀꯥꯏ ꯀꯣꯏꯕ ꯆꯠꯂꯝꯒꯅꯤ ꯃꯁꯤ ꯑꯉꯥꯡꯁꯦ ꯂꯩꯀꯥꯏ ꯀꯣꯏꯕ ꯌꯥꯝ ꯄꯥꯝꯃꯤ ꯊꯣꯏꯅꯨꯅ ꯑꯃꯨꯛ ꯃꯇꯦꯡ ꯄꯥꯡꯁꯤꯜꯂꯛꯏ ꯑꯩꯈꯣꯏꯅ ꯅꯣꯡ ꯐꯥꯗꯣꯛ ꯆꯠꯄꯗꯤ ꯉꯥꯡꯏ ꯑꯩꯈꯣꯏ ꯑꯇꯣꯝꯕꯤꯅꯕꯨ ꯇꯧꯔꯗꯤ ꯕꯥꯕꯗꯤ ꯑꯗꯨꯝ ꯌꯥꯏ ꯉꯥꯡꯁꯨ ꯉꯥꯡꯗꯦ ꯕꯥꯕꯅ ꯅꯨꯡꯁꯤꯔꯤꯁꯦ ꯑꯇꯣꯝꯕꯤ ꯈꯛꯇꯅꯤ ꯇꯣꯝꯆꯧꯅ ꯃꯆꯥꯅꯨꯄꯤ ꯑꯅꯤꯕꯨ ꯆꯩꯔꯛꯏ ꯌꯥꯔꯦ ꯋꯥ ꯃꯈꯥ ꯇꯥꯔꯛꯀꯅꯨ ꯅꯈꯣꯏ ꯑꯅꯤꯅ ꯈꯜꯂꯤꯕꯗꯣ ꯌꯥꯝꯅ ꯂꯥꯜꯂꯦ ꯃꯃꯥ ꯃꯄꯥ ꯑꯣꯏꯕꯁꯤꯡꯅ ꯃꯆꯥꯕꯨ ꯅꯨꯡꯁꯤꯗꯕ ꯌꯥꯎꯕ꯭ꯔꯣ ꯅꯈꯣꯏ ꯑꯍꯨꯝꯃꯛ ꯆꯞ ꯃꯥꯟꯅꯅ ꯏꯄꯥꯅ ꯅꯨꯡꯁꯤ ꯏꯄꯥ ꯅꯈꯣꯏꯗ ꯉꯥꯡꯕ ꯆꯩꯕ ꯇꯧꯔꯤꯕꯗꯨꯗꯤꯅꯦ ꯅꯈꯣꯏꯕꯨ ꯐꯍꯟꯅꯤꯡꯕꯒꯤ ꯉꯥꯡꯕꯅꯤ ꯅꯅꯥꯎ ꯅꯨꯄꯤꯅ ꯐꯠꯇꯕ ꯇꯧꯔꯝꯂꯕꯁꯨ ꯏꯄꯥꯅ ꯉꯥꯡꯒꯅꯤ ꯃꯄꯥꯅ ꯉꯥꯡꯂꯛꯄ ꯑꯗꯨꯗ ꯊꯣꯏꯅꯨꯒ ꯊꯝꯕꯥꯜꯒꯗꯨ ꯇꯨꯃꯤꯟ ꯂꯩꯔꯝꯃꯤ ꯇꯣꯝꯆꯧ ꯈꯥꯎꯗꯒꯤ ꯃꯆꯥꯅꯨꯄꯤꯁꯤꯡꯒꯤ ꯂꯩꯔꯛꯄ ꯐꯤꯖꯣꯜꯁꯤꯡ ꯑꯗꯨ ꯄꯨꯊꯣꯛꯇꯨꯅ ꯃꯆꯥꯅꯨꯄꯤꯁꯤꯡ ꯑꯗꯨꯗ ꯄꯤꯔꯝꯃꯤ ꯁꯦꯁꯦ ꯅꯈꯣꯏ ꯑꯅꯤꯒꯤ ꯌꯥꯎꯁꯪꯒꯤ ꯐꯤꯔꯣꯜ ꯂꯩꯔꯛꯄꯅꯤ ꯄꯥꯝꯕ꯭ꯔꯥ ꯌꯦꯡꯉꯨ ꯊꯣꯏꯅꯨꯅ ꯂꯧꯔꯝꯃꯤ ꯊꯣꯏꯕꯤꯆꯥꯁꯨ ꯀꯣꯟꯊꯣꯡꯂꯣꯝꯗꯒꯤ ꯆꯪꯂꯛꯏ ꯇꯣꯝꯆꯧ ꯃꯆꯥꯅꯨꯄꯤ ꯑꯇꯣꯝꯕꯤ ꯎꯕꯗ ꯏꯆꯥ ꯇꯣꯝꯕꯤ ꯅꯪꯗꯤ ꯀꯗꯥꯏ ꯆꯠꯂꯨꯔꯤꯕ ꯕꯥꯕꯥ ꯏꯕꯣꯛ ꯁꯈꯤ ꯍꯣꯏꯗ ꯆꯠꯂꯨꯕꯅꯦ ꯏꯕꯣꯛ ꯁꯈꯤꯗꯣ ꯃꯁꯥ ꯉꯝꯗꯦ ꯍꯥꯏꯕ ꯑꯗꯨꯗ ꯆꯠꯂꯨꯕꯅꯦ ꯕꯥꯕꯥ ꯏꯍꯦ ꯅꯕꯣꯛ ꯁꯈꯤꯕꯨ ꯃꯁꯥ ꯉꯝꯗꯦ ꯍꯥꯏꯕ ꯀꯌꯥꯝ ꯀꯟꯅ ꯉꯝꯗꯕꯅꯣꯅꯦ ꯕꯥꯕꯥ ꯃꯕꯣꯛꯇꯣ ꯃꯁꯥ ꯌꯥꯝ ꯁꯣꯟꯖꯤꯜꯂꯦ ꯆꯥꯛꯁꯨ ꯅꯤꯡꯊꯤ ꯅꯨꯡꯉꯥꯏꯅ ꯆꯥꯗꯦꯅ ꯏꯄꯨꯅ ꯍꯥꯏ ꯅꯕꯣꯛꯇꯣ ꯑꯩꯈꯣꯏꯒꯤꯗꯃꯛ ꯌꯥꯝꯅ ꯋꯥꯕꯤꯈ꯭ꯔꯕꯅꯤꯗ ꯅꯆꯤꯟ ꯅꯅꯥꯎ ꯑꯍꯨꯝꯃꯛ ꯅꯕꯣꯛꯀꯤ ꯇꯝꯄꯥꯛꯇ ꯆꯥꯎꯔꯛꯄꯅꯤ
ꯏꯃꯨꯡꯒꯤ ꯊꯕꯛ ꯏꯪꯈꯥꯡꯒꯗꯣ ꯈꯔ ꯇꯧꯁꯤꯟꯕꯤꯔꯝꯕ ꯌꯥꯗ꯭ꯔꯣ? ꯇꯧꯔꯝꯃꯦ ꯄꯥꯄꯥ, ꯆꯥꯛꯁꯨ ꯊꯣꯡꯉꯝꯃꯦ. ꯆꯥꯛꯇꯤ ꯏꯄꯨꯅ ꯊꯤꯔꯒꯦ ꯍꯥꯏꯍꯧꯋꯦ. ꯈꯔ ꯇꯣꯏꯅ ꯆꯠꯄꯤꯌꯨ. ꯇꯣꯝꯆꯧ ꯀꯩꯊꯦꯜꯗꯒꯤ ꯃꯆꯥꯅꯨꯄꯤ ꯑꯇꯣꯝꯕꯤꯒꯤꯅꯤ ꯍꯥꯏꯗꯨꯅ ꯂꯩꯔꯛꯄ ꯐꯨꯔꯤꯠꯇꯣ ꯄꯨꯊꯣꯛꯇꯨꯅ ꯄꯤꯔꯝꯃꯦ. ꯁꯦ, ꯌꯥꯎꯁꯪꯒꯤ ꯅꯆꯤꯟ ꯅꯅꯥꯎꯒꯤ ꯐꯤꯔꯣꯜ ꯂꯩꯔꯛꯄꯅꯤ. ꯄꯥꯝꯕ꯭ꯔꯥ ꯌꯦꯡꯉꯨ. ꯅꯆꯦ ꯑꯅꯤꯒꯤꯗꯤ ꯂꯧꯈ꯭ꯔꯦ. ꯊꯣꯏꯕꯤꯆꯥ ꯃꯄꯥꯅ ꯄꯤꯔꯛꯂꯤꯕꯗꯨ ꯍꯔꯥꯎꯅ ꯂꯧꯗꯨꯅ ꯐꯨꯔꯤꯠꯇꯨ ꯇꯤꯡꯊꯣꯛꯇꯨꯅ ꯌꯦꯡꯉꯤ. ꯑꯌꯥ, ꯕꯥꯕꯥ, ꯁꯤꯗꯤ ꯌꯥꯝ ꯐꯖꯩꯌꯦ. ꯏꯆꯥꯅꯕꯨ ꯄꯥꯝꯂꯕ꯭ꯔꯣ? ꯄꯥꯝꯃꯦ ꯕꯥꯕꯥ. ꯊꯣꯏꯅꯨꯒ ꯊꯝꯕꯥꯜꯒꯗꯤ ꯃꯆꯤꯟꯗꯨ ꯄꯩꯊꯣꯛꯇꯨꯅ ꯂꯩꯔꯝꯃꯤ. ꯑꯁꯨꯝꯅ ꯃꯇꯝ ꯈꯔꯗꯤ ꯍꯧꯖꯤꯟꯈꯤꯔꯝꯃꯤ. ꯇꯣꯝꯆꯧ ꯊꯕꯛ ꯑꯃꯒꯤ ꯃꯌꯨꯝ ꯊꯥꯗꯣꯛꯇꯨꯅ ꯆꯠꯄ ꯇꯥꯔꯝꯃꯤ. ꯇꯣꯝꯆꯧ ꯃꯆꯥꯅꯨꯄꯤ ꯑꯍꯨꯝꯕꯨ ꯃꯅꯥꯛꯇ ꯀꯧꯁꯤꯟꯗꯨꯅ ꯋꯥ ꯍꯥꯏꯔꯝꯃꯤ. ꯄꯥꯕ ꯃꯇꯝ ꯈꯔꯗꯤ ꯌꯨꯝ ꯊꯥꯗꯣꯛꯇꯨꯅ ꯁꯍꯔꯗ ꯆꯠꯄ ꯇꯥꯔꯦ. ꯄꯥꯕ ꯍꯜꯂꯛꯇ꯭ꯔꯤꯕ ꯐꯥꯎꯕꯗꯤ ꯅꯆꯤꯟ ꯅꯅꯥꯎ ꯐꯖꯅ ꯂꯩꯃꯤꯟꯅꯔꯝꯃꯨ. ꯅꯆꯤꯟ ꯅꯅꯥꯎ ꯈꯠꯅ ꯆꯩꯅꯔꯝꯕ ꯌꯥꯗꯦ. ꯊꯣꯏꯅꯨ, ꯅꯪꯅ ꯅꯅꯥꯎ ꯑꯅꯤꯕꯨ ꯐꯖꯅ ꯁꯦꯟꯅꯒꯗꯕꯅꯤ. ꯕꯥꯕꯥ, ꯑꯗꯨꯒꯤꯗꯃꯛ ꯑꯣꯏꯔꯗꯤ ꯕꯥꯕꯥ ꯀꯩꯁꯨ ꯋꯥꯕꯤꯔꯨꯅꯨ. ꯅꯆꯥꯅ ꯏꯅꯥꯎ ꯑꯅꯤꯕꯨ ꯆꯦꯛꯁꯤꯟꯅ ꯁꯦꯟꯅꯖꯔꯝꯒꯦ. ꯊꯣꯏꯕꯤꯆꯥꯗꯤ ꯃꯄꯥꯅ ꯌꯨꯝ ꯊꯥꯗꯣꯛꯇꯨꯅ ꯆꯠꯂꯅꯤ ꯍꯥꯏꯕ ꯑꯗꯨꯗ ꯃꯊ꯭ꯋꯥꯏ ꯅꯨꯡꯉꯥꯏꯖꯔꯝꯗꯦ. ꯕꯥꯕꯥ, ꯀꯌꯥꯝ ꯀꯨꯏꯅ ꯑꯥꯗ ꯂꯩꯔꯛꯇꯣꯏꯅꯣ? ꯀꯨꯏꯔꯣꯏꯗ. ꯆꯌꯣꯜ ꯐꯥꯔꯣꯏ. ꯅꯆꯦ ꯑꯅꯤꯒꯅꯦ ꯐꯖꯅ ꯂꯩꯔꯝꯃꯨ. ꯄꯥꯕꯅ ꯍꯜꯂꯛꯄꯗ ꯅꯈꯣꯏ ꯑꯍꯨꯝꯒꯤ ꯐꯖꯕ ꯐꯤꯔꯣꯜ ꯃꯌꯥꯝ ꯑꯃ ꯂꯩꯔꯛꯀꯗꯧꯔꯤꯕꯅꯤ. ꯑꯁꯨꯝꯅ ꯇꯣꯝꯆꯧꯁꯨ ꯃꯌꯨꯝ ꯊꯥꯗꯣꯛꯇꯨꯅ ꯆꯠꯈꯤꯔꯝꯃꯤ. ꯊꯣꯏꯅꯨꯒ ꯊꯝꯕꯥꯜꯒꯗꯤ ꯃꯄꯥꯅ ꯌꯨꯝ ꯊꯥꯗꯣꯛꯇꯨꯅ ꯆꯠꯂꯤꯕ ꯑꯗꯨ ꯌꯥꯝꯅ ꯍꯔꯥꯎꯖꯔꯝꯃꯤ. ꯑꯗꯨꯒ ꯊꯣꯏꯕꯤꯆꯥꯗꯤ ꯌꯥꯝꯅ ꯅꯨꯡꯉꯥꯏꯖꯔꯝꯗꯦ. ꯀꯞꯁꯨ ꯌꯥꯝꯅ ꯀꯞꯂꯝꯃꯤ. ꯊꯣꯏꯕꯤꯆꯥꯅ ꯏꯃꯨꯡꯗ ꯊꯕꯛ ꯇꯧꯗꯨꯅ ꯂꯩꯔꯤꯉꯩ ꯊꯣꯏꯅꯨꯅ ꯊꯣꯏꯕꯤꯆꯥꯕꯨ ꯀꯧꯔꯝꯃꯤ. ꯊꯣꯏꯕꯤꯆꯥꯁꯨ ꯇꯥꯔꯗꯨꯅ ꯃꯆꯦꯒꯤ ꯃꯅꯥꯛꯇ ꯆꯪꯂꯛꯏ. ꯆꯦ, ꯀꯩ ꯍꯥꯏꯒꯦ? ꯊꯣꯏꯅꯨ ꯊꯣꯏꯕꯤꯆꯥꯗ ꯌꯦꯡꯗꯨꯅ, ꯉꯁꯤ ꯑꯩꯈꯣꯏ ꯑꯍꯨꯝꯁꯨ ꯎꯃꯪꯗ ꯆꯠꯂꯒ ꯍꯩ ꯔꯥ ꯈꯔ ꯍꯦꯛꯂꯨꯁꯤ. ꯂꯣꯏꯁꯤꯜꯂꯣ. ꯆꯦꯆꯧꯕꯤ, ꯎꯃꯪꯗꯗꯤ ꯍꯤꯡꯆꯥꯕꯤ ꯂꯩ ꯍꯥꯏꯗꯨꯅ ꯃꯤ ꯑꯃꯠꯇ ꯆꯪꯅꯗ꯭ꯔꯤꯗꯨꯗꯤ? ꯍꯦ, ꯃꯤꯒꯤ ꯆꯤꯟꯊꯣꯛꯅꯤ. ꯏꯆꯦ ꯏꯕꯥꯅꯤ ꯑꯗꯨꯝ ꯆꯪꯉꯤ. ꯅꯣꯡꯃꯇ ꯍꯤꯡꯆꯥꯕꯤꯗꯣ ꯊꯦꯡꯅꯗꯦ. ꯍꯤꯡꯆꯥꯕꯤꯗꯣ ꯂꯩꯔꯗꯤ ꯑꯩꯈꯣꯏꯁꯨ ꯊꯦꯡꯅꯅꯤ. ꯊꯦꯡꯅꯗꯤꯌꯦ. ꯏꯆꯦ ꯏꯕꯥꯅꯤ ꯑꯗꯨꯝ ꯆꯠꯄ ꯌꯥꯕꯅꯤ. ꯅꯪꯅ ꯇꯨꯝꯗ ꯊꯅꯝꯕꯗꯣ ꯅꯨꯡꯉꯥꯏꯇꯦ. ꯂꯣꯏꯁꯤꯜꯂꯣ, ꯆꯠꯂꯣ. ꯏꯆꯦ ꯏꯕꯥꯅꯤꯁꯨ ꯌꯥꯎꯔꯤꯁꯤꯕꯨ. ꯊꯣꯏꯕꯤꯆꯥꯗꯨ ꯃꯆꯦ ꯑꯅꯤꯅ ꯀꯔꯤ ꯈꯜꯂꯤ ꯍꯥꯏꯕ ꯈꯪꯖꯕ ꯅꯠꯇꯕꯅꯤꯅ ꯃꯆꯦ ꯑꯅꯤꯅ ꯍꯥꯏꯕꯗꯨ ꯌꯥꯔꯝꯃꯤ. ꯍꯣꯏ ꯆꯦ. ꯊꯣꯏꯕꯤꯆꯥꯁꯨ ꯂꯣꯏꯁꯤꯟꯕ ꯆꯪꯈ꯭ꯔꯦ. ꯑꯁꯨꯝꯅ ꯃꯆꯤꯟ ꯃꯅꯥꯎ ꯑꯍꯨꯝꯗꯨ ꯎꯃꯪꯗ ꯂꯥꯛꯂꯝꯃꯤ. ꯎꯃꯪ ꯑꯗꯨꯗ ꯃꯆꯤꯟ ꯃꯅꯥꯎ ꯑꯍꯨꯝ ꯑꯗꯨ ꯑꯁꯨꯝ ꯆꯪꯂꯛꯏ. ꯐꯅ ꯁꯥꯡꯅ ꯆꯪꯂꯕ ꯃꯇꯨꯡꯗ ꯊꯣꯏꯅꯨꯅ, ꯑꯩ ꯏꯁꯤꯡ ꯌꯥꯝ ꯈꯧꯔꯥꯡꯏ. ꯅꯈꯣꯏ ꯑꯅꯤ ꯃꯐꯝ ꯑꯁꯤꯗ ꯑꯩꯕꯨ ꯉꯥꯏꯔꯝꯃꯨ. ꯑꯩ ꯏꯁꯤꯡ ꯊꯤꯔꯨꯒꯦ. ꯍꯣꯏ ꯆꯦ. ꯊꯣꯏꯅꯨꯁꯨ ꯆꯠꯈ꯭ꯔꯦ. ꯊꯣꯏꯕꯤꯆꯥ ꯃꯁꯥꯗꯨ ꯀꯤꯕꯅ ꯌꯥꯗ꯭ꯔꯦ. ꯎꯃꯪ ꯑꯗꯨꯁꯨ ꯑꯀꯤꯕꯒꯤ ꯃꯁꯛꯅꯤ. ꯌꯥꯝꯅꯁꯨ ꯁꯨꯛꯏ. ꯐꯅ ꯀꯨꯏꯅ ꯉꯥꯏꯔꯕ ꯐꯥꯎꯕ ꯃꯆꯦ ꯑꯍꯟꯗꯨ ꯍꯜꯂꯛꯇ꯭ꯔꯕ ꯑꯗꯨꯗ ꯊꯝꯕꯥꯜꯅ ꯍꯥꯏꯔꯛꯏ. ꯑꯇꯣꯝꯕꯤ, ꯅꯪ ꯁꯤꯗ ꯂꯩꯔꯝꯃꯨ. ꯑꯩ ꯏꯆꯦꯕꯨ ꯊꯤꯔꯨꯒꯦ. ꯏꯆꯦꯅ ꯆꯠꯈ꯭ꯔꯤꯕꯗꯣ ꯐꯅ ꯌꯥꯝ ꯀꯨꯏꯔꯦ. ꯍꯧꯖꯤꯛꯐꯥꯎ ꯍꯜꯂꯛꯇ꯭ꯔꯤꯕꯁꯤꯅꯗꯤ ꯀꯔꯤ ꯈꯨꯗꯣꯡꯊꯤꯕ ꯅꯪꯂꯒꯦꯅꯅꯦ ꯑꯝꯇ ꯌꯦꯡꯉꯨꯈꯤꯒꯦ. ꯆꯦ, ꯑꯩꯁꯨ ꯂꯥꯛꯀꯦ. ꯅꯪ ꯂꯥꯛꯄ ꯌꯥꯗꯦ. ꯁꯤꯒꯤ ꯎ ꯃꯈꯣꯡꯁꯤꯗꯅꯦ ꯐꯝꯗꯨꯅ ꯑꯩꯈꯣꯏꯕꯨ ꯂꯥꯛꯄ ꯉꯥꯏꯔꯝꯃꯨ. ꯑꯩꯅ ꯏꯆꯦ ꯊꯤꯔꯨꯔꯒꯦ, ꯑꯗꯨꯒꯅꯦ ꯊꯨꯅ ꯂꯥꯛꯀꯦ. ꯑꯁꯤ ꯍꯥꯏꯗꯨꯅ ꯊꯝꯕꯥꯜꯁꯨ ꯆꯠꯈꯤ. ꯊꯣꯏꯕꯤꯆꯥ ꯎꯈꯣꯡ ꯑꯗꯨꯗ ꯐꯝꯗꯨꯅ ꯃꯆꯦ ꯑꯅꯤꯕꯨ ꯍꯜꯂꯛꯄ ꯉꯥꯏꯔꯤ. ꯐꯅ ꯊꯦꯡꯂꯕ ꯐꯥꯎꯕ ꯃꯆꯦ ꯑꯅꯤꯗꯨꯗꯤ ꯍꯜꯂꯛꯂꯝꯗꯦ. ꯊꯣꯏꯕꯤꯆꯥ ꯃꯁꯥꯗꯨꯁꯨ ꯀꯤꯕꯅ ꯌꯥꯗ꯭ꯔꯦ. ꯅꯨꯃꯤꯠꯁꯨ ꯇꯥꯁꯤꯜꯂꯛꯏ. ꯊꯣꯏꯕꯤꯆꯥ ꯀꯞꯄ ꯍꯧꯔꯛꯏ. ꯏꯃꯨꯡ ꯑꯗꯨꯁꯨ ꯄꯨꯝꯃꯝ ꯍꯦꯛ ꯃꯝꯃꯤ. ꯈꯪꯍꯧꯗꯅ ꯊꯣꯏꯕꯤꯆꯥ ꯅꯥꯀꯣꯡꯗ ꯃꯤ ꯑꯃꯅ ꯅꯣꯛꯄꯒꯤ ꯃꯈꯣꯜ ꯑꯃ ꯇꯥꯔꯛꯂꯝꯃꯤ. ꯊꯣꯏꯕꯤꯆꯥꯗꯤ ꯀꯤꯕꯅ ꯃꯁꯥꯗꯨ ꯇꯥꯁꯤꯟꯗꯨꯅ ꯂꯩ. ꯊꯣꯏꯕꯤꯆꯥꯒꯤ ꯃꯃꯥꯡꯗ ꯍꯦꯛ ꯌꯦꯡꯕꯗ ꯌꯥꯝꯅ ꯀꯤꯕ ꯍꯤꯡꯆꯥꯕꯤ ꯑꯃ ꯂꯦꯞꯂꯗꯨꯅ ꯊꯣꯏꯕꯤꯆꯥꯗ ꯌꯦꯡꯗꯨꯅ, ꯉꯁꯤꯗꯤ ꯃꯇꯝ ꯀꯨꯏꯔꯕꯒꯤ ꯇꯨꯡꯗ ꯃꯤ ꯆꯥꯕ ꯐꯪꯗꯣꯔꯦ. ꯑꯁꯤ ꯍꯥꯏꯔꯒ ꯍꯤꯡꯆꯥꯕꯤ ꯑꯗꯨ ꯅꯣꯛꯂꯤ. ꯊꯣꯏꯕꯤꯆꯥꯗꯤ ꯍꯤꯡꯆꯥꯕꯤ ꯑꯗꯨ ꯎꯕꯗ ꯀꯤꯕꯅ ꯂꯣꯏꯔꯦ. ꯍꯤꯡꯆꯥꯕꯤ ꯑꯗꯨꯁꯨ ꯊꯣꯏꯕꯤꯆꯥꯕꯨ ꯆꯥꯒꯗꯕꯒꯤ ꯃꯅꯥꯛꯇ ꯁꯨꯝ ꯆꯪꯁꯤꯜꯂꯛꯏ. ꯊꯣꯏꯕꯤꯆꯥꯁꯨ ꯃꯊ꯭ꯋꯥꯏ ꯍꯤꯡꯅꯅꯕ ꯀꯟꯅ ꯆꯦꯟꯈꯤ. ꯍꯤꯡꯆꯥꯕꯤ ꯑꯗꯨꯁꯨ ꯊꯣꯏꯕꯤꯆꯥꯕꯨ ꯇꯥꯟꯅꯔꯛꯏ.
ꯊꯣꯏꯕꯤꯆꯥꯅ ꯁꯝꯁꯦꯜꯂꯛꯄꯗ ꯎꯖꯥꯎ ꯑꯃꯒꯤ ꯃꯈꯣꯡꯗ ꯊꯣꯡꯒꯨꯝꯅ ꯃꯩꯒꯥꯜ ꯑꯃ ꯉꯥꯟꯗꯨꯅ ꯂꯩꯔꯤꯕ ꯑꯗꯨ ꯊꯣꯏꯕꯤꯆꯥꯅ ꯎꯔꯝꯃꯤ꯫ ꯊꯣꯏꯕꯤꯆꯥ ꯊꯣꯡ ꯃꯥꯟꯕ ꯃꯩꯒꯥꯜ ꯑꯗꯨ ꯃꯅꯨꯡꯗ ꯆꯪꯁꯤꯟꯈꯤꯔꯝꯃꯤ꯫ ꯊꯣꯏꯕꯤꯆꯥꯅ ꯃꯅꯨꯡꯗ ꯍꯦꯛ ꯆꯪꯈꯤꯕꯒ ꯐꯖꯔꯕ ꯃꯐꯝ ꯑꯃ ꯂꯩꯔꯝꯃꯤ꯫ ꯃꯐꯝꯗꯨ ꯌꯥꯝ ꯐꯖꯩ꯫ ꯃꯐꯝ ꯑꯗꯨꯗ ꯍꯧꯔꯤꯕ ꯎꯁꯤꯡ ꯑꯗꯨꯁꯨ ꯃꯆꯨ ꯃꯆꯨꯒꯤ ꯎ ꯉꯥꯛꯇꯅꯤ꯫ ꯎꯍꯩꯁꯨ ꯃꯆꯨ ꯃꯆꯨꯒꯤ ꯉꯥꯛꯇꯅꯤ꯫ ꯃꯥꯅ ꯑꯃꯨꯛꯇ ꯎꯗ꯭ꯔꯤꯕ ꯎꯍꯩ ꯀꯌꯥ ꯑꯃꯁꯨ ꯄꯥꯜꯂꯝꯃꯤ꯫ ꯐꯖꯔꯕ ꯇꯨꯔꯦꯜ ꯑꯃꯁꯨ ꯂꯩꯔꯝꯃꯤ꯫ ꯊꯣꯏꯕꯤꯆꯥ ꯏꯁꯤꯡ ꯈꯧꯔꯥꯡꯂꯗꯨꯅ ꯇꯨꯔꯦꯜ ꯑꯗꯨꯒꯤ ꯏꯁꯤꯡ ꯑꯗꯨ ꯊꯛꯂꯝꯃꯤ꯫ ꯊꯣꯏꯕꯤꯆꯥ ꯃꯌꯨꯝꯗ ꯀꯔꯝꯅ ꯍꯟꯁꯤꯒꯦ ꯈꯟꯗꯨꯅ ꯂꯩꯔꯤꯉꯩ ꯂꯝꯕꯤ ꯑꯃ ꯂꯩꯔꯤꯕ ꯑꯗꯨ ꯊꯣꯏꯕꯤꯆꯥꯅ ꯎꯔꯛꯂꯝꯃꯤ꯫ ꯊꯣꯏꯕꯤꯆꯥ ꯂꯝꯕꯤ ꯑꯗꯨꯗ ꯑꯁꯨꯝ ꯂꯥꯛꯂꯝꯃꯤ꯫ ꯁꯦꯝ ꯄꯥꯝꯕꯤ ꯑꯃ ꯃꯩꯅ ꯆꯥꯛꯇꯨꯅ ꯂꯩꯔꯤꯕ ꯑꯗꯨ ꯊꯣꯏꯕꯤꯆꯥꯅ ꯎꯔꯝꯃꯤ꯫ ꯁꯦꯝ ꯄꯥꯝꯕꯤ ꯑꯗꯨꯁꯨ ꯃꯩꯁꯥ ꯈꯥꯡꯕ ꯉꯝꯗ꯭ꯔꯗꯨꯅ ꯂꯥꯎꯔꯛꯏ꯫ "ꯑꯩꯕꯨ ꯃꯩ ꯑꯁꯤꯗꯒꯤ ꯑꯃꯨꯛꯇ ꯀꯟꯕꯤꯌꯨ꯫ ꯑꯩ ꯃꯩꯁꯥꯁꯦ ꯈꯥꯡꯕ ꯉꯝꯗ꯭ꯔꯦ"꯫ ꯊꯣꯏꯕꯤꯆꯥ ꯎꯗ ꯋꯥ ꯉꯥꯡꯂꯛꯄ ꯑꯗꯨꯗ ꯈꯛꯂꯝꯃꯤ꯫ ꯊꯣꯏꯕꯤꯆꯥ ꯎ ꯑꯗꯨꯒꯤ ꯃꯇꯦꯡ ꯄꯥꯡꯂꯒꯦ ꯈꯟꯗꯨꯅ ꯇꯨꯔꯦꯜ ꯑꯗꯨꯗꯒꯤ ꯏꯁꯤꯡ ꯁꯣꯛꯂꯒ ꯃꯩ ꯑꯗꯨ ꯃꯨꯠꯊꯠꯂꯝꯃꯤ꯫ ꯁꯦꯝ ꯄꯥꯝꯕꯤ ꯑꯗꯨ ꯊꯣꯏꯕꯤꯆꯥꯗ ꯌꯦꯡꯗꯨꯅ, "ꯍꯦ ꯄꯨꯛꯆꯦꯜ ꯆꯥꯎꯔꯕꯤ ꯅꯨꯄꯤ, ꯉꯁꯤꯗꯤ ꯅꯪꯅ ꯑꯩꯕꯨ ꯀꯟꯕꯤꯔꯦ꯫ ꯅꯪꯒꯤ ꯑꯄꯥꯝꯕ ꯑꯃ ꯍꯥꯏꯌꯨ"꯫ ꯊꯣꯏꯕꯤꯆꯥ ꯁꯦꯝ ꯄꯥꯝꯕꯤ ꯑꯗꯨꯗ ꯌꯦꯡꯗꯨꯅ, "ꯑꯩꯅ ꯂꯩꯔꯤꯕ ꯃꯐꯝ ꯑꯁꯦ ꯀꯗꯥꯏꯗꯅꯣ ꯈꯪꯂꯕꯗꯤ ꯑꯃꯨꯛꯇ ꯍꯥꯏꯕꯤꯌꯨ"꯫ "ꯅꯪꯅ ꯂꯩꯔꯤꯕ ꯃꯐꯝ ꯑꯁꯦ ꯃꯤꯇ꯭ꯔꯪꯒꯤ ꯁꯪꯁꯥꯔ ꯑꯃꯅꯤ"꯫ ꯊꯣꯏꯕꯤꯆꯥꯅ ꯃꯆꯤꯟꯅ ꯇꯞꯅ ꯁꯣꯜꯂꯤ꯫ "ꯃꯤꯇ꯭ꯔꯪꯒꯤ ꯁꯪꯁꯥꯔꯅꯤ ꯍꯥꯏꯕ"꯫ "ꯃꯥꯅꯤ, ꯃꯤꯇ꯭ꯔꯪꯒꯤ ꯁꯪꯁꯥꯔ꯫ ꯅꯪ ꯍꯧꯖꯤꯛꯇꯤ ꯌꯨꯝꯗ ꯍꯟꯕ ꯌꯥꯈꯤꯔꯣꯏ꯫ ꯃꯐꯝ ꯑꯁꯤꯗ ꯏꯁꯤꯡ ꯌꯥꯝꯅ ꯈꯧꯔꯥꯡꯂꯕ ꯇꯥꯏꯕꯪ ꯃꯤ ꯑꯃ ꯂꯥꯛꯈꯤꯒꯅꯤ꯫ ꯅꯪꯅ ꯇꯨꯔꯦꯜ ꯑꯁꯤꯗꯒꯤ ꯃꯥꯒꯤ ꯑꯔꯥꯝ ꯈꯧꯔꯥꯡꯕꯗꯣ ꯀꯣꯛꯍꯜꯂꯒ ꯃꯍꯥꯛꯀ ꯂꯣꯏꯅꯅ ꯍꯟꯈꯤꯕ ꯌꯥꯒꯅꯤ"꯫ ꯁꯦꯝ ꯄꯥꯝꯕꯤ ꯑꯗꯨꯅ ꯊꯣꯏꯕꯤꯆꯥꯗ ꯌꯦꯡꯗꯨꯅ, "ꯁꯦꯝ ꯃꯅꯥ ꯑꯃ ꯍꯦꯛꯎ, ꯑꯗꯨꯒ ꯅꯪꯅ ꯆꯥꯅꯤꯡꯕ ꯃꯊꯦꯜꯁꯤꯡ ꯑꯗꯣ ꯅꯪꯒꯤ ꯃꯤꯠꯃꯥꯡꯗ ꯂꯣꯏꯅ ꯊꯣꯔꯛꯀꯅꯤ"꯫ ꯊꯣꯏꯕꯤꯆꯥꯅꯁꯨ ꯁꯦꯝ ꯑꯗꯨꯅ ꯍꯥꯏꯕꯒꯤ ꯃꯇꯨꯡ ꯏꯟꯅ ꯁꯦꯝ ꯃꯅꯥ ꯑꯃ ꯍꯦꯛꯇꯨꯅ ꯃꯥꯒꯤ ꯆꯥꯅꯤꯡꯕ ꯃꯊꯦꯜ ꯂꯨꯀꯣꯏꯁꯤꯡ ꯑꯗꯨ ꯍꯥꯏꯔꯝꯃꯤ꯫ ꯊꯣꯏꯕꯤꯆꯥꯅ ꯍꯦꯛ ꯍꯥꯏꯕꯗ ꯃꯊꯦꯜ ꯂꯨꯀꯣꯏ ꯀꯌꯥ ꯑꯃ ꯌꯥꯎꯔꯝꯃꯤ꯫ ꯊꯣꯏꯕꯤꯆꯥ ꯆꯥꯛꯇꯨ ꯆꯥꯔꯤ꯫ ꯁꯦꯝ ꯄꯥꯝꯕꯤ ꯑꯗꯨꯁꯨ ꯊꯣꯏꯕꯤꯆꯥꯅ ꯆꯥꯔꯤꯕꯗꯨ ꯌꯦꯡꯂꯤ꯫ ꯑꯁꯨꯝꯅ ꯆꯌꯣꯜ ꯑꯃꯗꯤ ꯍꯧꯈ꯭ꯔꯦ꯫ ꯊꯣꯏꯕꯤꯆꯥ ꯃꯐꯝ ꯑꯗꯨꯗ ꯃꯤ ꯂꯥꯛꯄ꯭ꯔꯥ ꯍꯥꯏꯗꯨꯅ ꯌꯦꯡꯂꯤ, ꯑꯗꯨꯕꯨ ꯀꯅꯥ ꯑꯃꯠꯇꯗꯤ ꯂꯥꯛꯂꯝꯗꯦ꯫ ꯊꯣꯏꯕꯤꯆꯥ ꯃꯄꯥꯕꯨ ꯅꯤꯡꯁꯤꯡꯂꯗꯨꯅ ꯅꯨꯡꯊꯤꯜ ꯅꯨꯃꯤꯠ ꯈꯨꯗꯤꯡꯒꯤ ꯀꯞꯆꯔꯝꯃꯤ꯫ ꯅꯣꯡꯃꯗꯤ ꯊꯣꯏꯕꯤꯆꯥꯅ ꯇꯨꯔꯦꯜ ꯑꯗꯨꯒꯤ ꯃꯄꯥꯟꯗ ꯐꯝꯗꯨꯅ ꯂꯩꯔꯤꯉꯩ ꯇꯥꯍꯩꯕꯒꯤ ꯈꯣꯟꯖꯦꯜ ꯑꯃ ꯇꯥꯔꯛꯏ꯫ ꯈꯣꯟꯖꯦꯜ ꯑꯗꯨ ꯇꯥꯕꯗ ꯊꯣꯏꯕꯤꯆꯥ ꯐꯝꯂꯝꯕꯗꯒꯤ ꯍꯧꯒꯠꯇꯨꯅ ꯈꯣꯟꯖꯦꯜ ꯑꯗꯨꯒꯤ ꯃꯥꯏꯀꯩꯗ ꯂꯥꯛꯂꯝꯃꯤ꯫ ꯊꯣꯏꯕꯤꯆꯥꯅ ꯁꯨꯝ ꯂꯥꯛꯄꯗ ꯎꯈꯣꯡ ꯑꯃꯗ ꯑꯍꯜ ꯑꯣꯏꯔꯕ ꯅꯨꯄꯥ ꯑꯃ ꯎꯈꯣꯡꯗ ꯐꯝꯗꯨꯅ ꯂꯩꯔꯤꯕꯗꯨ ꯊꯣꯏꯕꯤꯆꯥꯅ ꯎꯔꯝꯃꯤ꯫ ꯑꯍꯜ ꯑꯗꯨꯕꯨ ꯎꯕꯗ ꯅꯨꯡꯁꯤꯕ ꯐꯥꯎꯔꯝꯃꯤ꯫ ꯊꯣꯏꯕꯤꯆꯥ ꯑꯍꯜ ꯑꯗꯨꯒꯤ ꯃꯅꯥꯛꯇ ꯆꯪꯁꯤꯟꯗꯨꯅ, "ꯄꯨꯄꯨ, ꯀꯩꯗꯧꯔꯕꯒꯦ"꯫ ꯍꯅꯨꯕꯗꯨ ꯋꯥꯅ ꯃꯤꯠ ꯄꯥꯡꯕ ꯉꯝꯕꯣꯏ ꯉꯝꯗꯕꯣꯏ ꯇꯧꯔꯗꯨꯅ, "ꯏꯁꯤꯡ, ꯏꯁꯤꯡ"꯫ ꯊꯣꯏꯕꯤꯆꯥ ꯍꯅꯨꯕꯗꯨꯅ ꯏꯁꯤꯡ ꯍꯥꯏꯔꯛꯄ ꯑꯗꯨꯗ ꯊꯣꯏꯕꯤꯆꯥ ꯇꯨꯔꯦꯜ ꯑꯗꯨꯗ ꯂꯥꯛꯏ꯫ ꯑꯗꯨꯒ ꯁꯦꯝ ꯃꯅꯥ ꯑꯃ ꯍꯦꯛꯇꯨꯅ ꯏꯁꯤꯡ ꯁꯣꯛꯇꯨꯅ ꯑꯍꯜ ꯑꯗꯨꯒꯤ ꯃꯅꯥꯛꯇ ꯄꯨꯔꯛꯂꯝꯃꯤ꯫ ꯑꯗꯨꯒ ꯏꯁꯤꯡ ꯑꯗꯨ ꯍꯅꯨꯕ ꯑꯗꯨꯗ ꯄꯤꯊꯛꯂꯝꯃꯤ꯫ ꯏꯁꯤꯡꯗꯨ ꯍꯦꯛ ꯊꯛꯄꯒ ꯍꯅꯨꯕ ꯅꯨꯄꯥ ꯑꯗꯨ ꯃꯁꯛ ꯃꯇꯧ ꯌꯥꯝꯅ ꯐꯖꯔꯕ ꯅꯨꯄꯥ ꯑꯃ ꯑꯣꯜꯂꯛꯈꯤ꯫ ꯃꯇꯧꯗꯨ ꯎꯕꯗ ꯊꯣꯏꯕꯤꯆꯥꯗꯤ ꯉꯛꯄꯅ ꯅꯨꯄꯥ ꯑꯗꯨꯗ ꯌꯦꯡꯂꯤ꯫ ꯅꯨꯄꯥ ꯑꯗꯨ ꯃꯥꯒꯤ ꯐꯤꯚꯝ ꯑꯗꯨ ꯎꯕꯗ ꯍꯔꯥꯎꯖꯔꯝꯃꯤ꯫ ꯊꯣꯏꯕꯤꯆꯥꯗ ꯌꯦꯡꯗꯨꯅ, "ꯉꯁꯤꯗꯤ ꯅꯪꯅ ꯑꯩꯕꯨ ꯍꯥꯟꯅꯒꯤ ꯐꯤꯚꯝꯗ ꯑꯃꯨꯛ ꯍꯟꯖꯤꯟꯍꯟꯕꯤꯔꯦ꯫ ꯑꯩꯁꯦ ꯍꯅꯨꯕ ꯅꯠꯇꯦ, ꯔꯥꯖꯀꯨꯃꯥꯔꯅꯤ"꯫ "ꯃꯇꯧ ꯀꯔꯝꯅ ꯍꯅꯨꯕ ꯑꯣꯟꯗꯨꯅ ꯂꯩꯔꯝꯂꯤꯕꯅꯣ"꯫ "ꯅꯣꯡꯃ ꯑꯩꯅ ꯁꯥ ꯇꯥꯟꯕ ꯂꯥꯛꯄꯗ ꯁꯖꯤ ꯑꯃꯕꯨ ꯑꯩꯒꯤ ꯂꯤꯔꯨꯡ ꯇꯦꯟꯅ ꯀꯥꯞꯇꯨꯅ ꯍꯥꯠꯈꯤ꯫ ꯑꯩꯒꯤ ꯇꯦꯟ ꯄꯥꯜꯂꯤꯕ ꯁꯖꯤ ꯑꯗꯣ ꯂꯥꯏꯑꯣꯏꯔꯕ ꯁꯖꯤ ꯑꯃ ꯑꯣꯏꯔꯝꯈꯤ꯫ ꯁꯖꯤ ꯑꯗꯨꯅ ꯑꯩꯉꯣꯟꯗ ꯁꯥꯞ ꯇꯧꯔꯝꯈꯤ꯫ ꯃꯐꯝ ꯑꯁꯤꯗ ꯍꯦꯛ ꯌꯦꯡꯕꯗ ꯌꯥꯝ ꯍꯪꯒꯣꯏꯕ ꯍꯅꯨꯕ ꯑꯃ ꯑꯣꯟꯗꯨꯅ ꯂꯩꯔꯣ꯫ ꯅꯣꯡꯃ ꯊꯃꯣꯏ ꯁꯦꯡꯕ ꯅꯨꯄꯤ ꯑꯃ ꯂꯥꯛꯇꯨꯅ ꯅꯪꯕꯨ ꯏꯁꯤꯡ ꯄꯤꯊꯛꯂꯕ ꯀꯥꯟꯗ ꯅꯪꯒꯤ ꯁꯥꯞ ꯀꯣꯛꯀꯅꯤ ꯍꯥꯏꯗꯨꯅ ꯍꯥꯏꯔꯝꯂꯒ ꯁꯖꯤ ꯑꯗꯣ ꯑꯗꯨꯃꯛ ꯊꯋꯥꯏ ꯃꯥꯡꯈꯤ꯫ ꯑꯗꯣ ꯅꯍꯥꯛꯇꯤ ꯃꯐꯝ ꯑꯁꯤꯗ ꯃꯇꯧ ꯀꯔꯝꯅ"꯫ ꯊꯣꯏꯕꯤꯆꯥꯅ ꯋꯥꯔꯤ ꯄꯨꯝꯕ ꯔꯥꯖꯀꯨꯃꯥꯔ ꯑꯗꯨꯗ ꯂꯤꯔꯝꯃꯤ꯫ ꯔꯥꯖꯀꯨꯃꯥꯔ ꯑꯗꯨꯒ ꯊꯣꯏꯕꯤꯆꯥꯒ ꯁꯦꯝ ꯄꯥꯝꯕꯤ ꯑꯗꯨꯒꯤ ꯃꯅꯥꯛꯇ ꯂꯥꯛꯂꯝꯃꯤ꯫ ꯃꯈꯣꯏ ꯑꯅꯤꯗꯨ ꯎꯕꯗ ꯁꯦꯝ ꯄꯥꯝꯕꯤ ꯑꯗꯨ ꯃꯣꯃꯣ ꯅꯣꯛꯇꯨꯅ, "ꯍꯧꯖꯤꯛꯇꯤ ꯅꯈꯣꯏ ꯑꯅꯤ ꯌꯨꯝꯗ ꯍꯟꯕ ꯌꯥꯔꯒꯅꯤ"꯫ "ꯑꯩꯈꯣꯏ ꯃꯇꯧ ꯀꯔꯝꯅ ꯌꯨꯝꯗ ꯍꯟꯒꯅꯤ, ꯂꯝꯕꯤꯁꯨ ꯈꯪꯗꯦ"꯫
ꯅꯈꯣꯏ ꯑꯅꯤꯒꯤ ꯍꯟꯕꯒꯤ ꯂꯝꯕꯤ ꯑꯩꯅ ꯇꯥꯛꯀꯅꯤ ꯅꯣꯏꯒꯤ ꯃꯥꯡꯗ ꯂꯩꯔꯤꯕ ꯇꯨꯔꯦꯜ ꯑꯁꯦ ꯂꯥꯟꯗꯨꯅ ꯆꯠꯀꯗꯧꯔꯤꯕꯅꯤ ꯇꯨꯔꯦꯜ ꯑꯁꯤꯗꯤ ꯃꯇꯧ ꯀꯔꯝꯅ ꯂꯥꯟꯒꯅꯤ ꯇꯨꯔꯦꯜ ꯑꯁꯤ ꯂꯥꯟꯊꯣꯛꯅꯕ ꯑꯩꯅ ꯍꯤ ꯑꯃ ꯄꯤꯒꯅꯤ ꯑꯁꯤ ꯍꯥꯏꯗꯨꯅ ꯁꯦꯝ ꯄꯥꯝꯕꯤ ꯑꯗꯨꯅ ꯃꯈꯣꯏ ꯑꯅꯤꯒꯤ ꯃꯃꯥꯡꯗ ꯍꯤ ꯑꯃ ꯊꯣꯛꯍꯜꯂꯝꯃꯤ ꯁꯦꯝ ꯄꯥꯝꯕꯤ ꯑꯗꯨꯅ ꯊꯣꯏꯕꯤꯆꯥꯗ ꯌꯦꯡꯗꯨꯅ ꯊꯣꯏꯕꯤꯆꯥ ꯑꯩꯉꯣꯟꯗꯒꯤ ꯁꯅꯥꯒꯤ ꯁꯦꯝ ꯑꯃ ꯍꯦꯛꯇꯨꯅ ꯄꯨꯈꯣ ꯁꯦꯝ ꯑꯁꯦ ꯅꯪꯅ ꯊꯣꯛꯍꯟꯅꯤꯡꯕ ꯈꯨꯗꯤꯡꯃꯛ ꯊꯣꯛꯀꯅꯤ ꯊꯣꯏꯕꯤꯆꯥ ꯁꯦꯝ ꯄꯥꯝꯕꯤ ꯑꯗꯨꯒ ꯀꯥꯏꯅꯔꯅꯤ ꯈꯜꯂꯨꯕꯗ ꯃꯊ꯭ꯋꯥꯏ ꯌꯥꯝꯅ ꯅꯨꯡꯉꯥꯏꯖꯔꯝꯗꯦ ꯁꯦꯝ ꯑꯗꯨꯅ ꯍꯥꯏꯕꯒꯤ ꯃꯇꯨꯡ ꯏꯟꯅ ꯁꯅꯥꯒꯤ ꯁꯦꯝ ꯑꯃ ꯍꯦꯛꯇꯨꯅ ꯁꯦꯝ ꯄꯥꯝꯕꯤ ꯑꯗꯨꯗ ꯊꯥꯒꯠ ꯋꯥꯍꯩ ꯀꯌꯥ ꯍꯥꯏꯔꯝꯂꯒ ꯔꯥꯖꯀꯨꯃꯥꯔꯒ ꯂꯣꯏꯅꯅ ꯍꯤ ꯇꯣꯡꯗꯨꯅ ꯆꯠꯈ꯭ꯔꯦ ꯁꯦꯝ ꯄꯥꯝꯕꯤ ꯑꯗꯨꯁꯨ ꯊꯣꯏꯕꯤꯆꯥꯅ ꯆꯠꯈꯤꯕꯗꯨ ꯅꯨꯡꯉꯥꯏꯇꯅ ꯌꯦꯡꯗꯨꯅ ꯂꯩꯍꯧꯏ ꯑꯁꯨꯝꯅ ꯔꯥꯖꯀꯨꯃꯥꯔꯒ ꯊꯣꯏꯕꯤꯆꯥꯒꯁꯨ ꯎꯃꯪ ꯋꯥꯃꯪ ꯀꯌꯥ ꯂꯥꯟꯗꯨꯅ ꯊꯣꯏꯕꯤꯆꯥ ꯈꯣꯏꯒꯤ ꯌꯨꯝꯗ ꯔꯥꯖꯀꯨꯃꯥꯔꯅ ꯊꯤꯜꯂꯛꯂꯝꯃꯤ ꯇꯣꯝꯆꯧ ꯎꯡꯗꯨꯅ ꯂꯩꯔꯝꯃꯤ ꯊꯣꯏꯕꯤꯆꯥ ꯃꯄꯥ ꯎꯕꯗ ꯀꯞꯇꯨꯅ ꯕꯥꯕꯥ ꯇꯣꯝꯆꯧ ꯃꯆꯥꯇꯣꯝꯕꯤꯒꯤ ꯈꯣꯟꯖꯦꯜ ꯇꯥꯕꯗ ꯃꯆꯥꯅꯨꯄꯤꯕꯨ ꯌꯦꯡꯂꯛꯏ ꯃꯆꯥꯅꯨꯄꯤꯅ ꯇꯦꯛꯇ ꯀꯥꯏꯗ ꯍꯜꯂꯛꯄꯗꯨ ꯎꯕꯗ ꯇꯣꯝꯆꯧ ꯌꯥꯝꯅ ꯍꯔꯥꯎꯔꯝꯃꯤ ꯏꯆꯥꯇꯣꯝꯕꯤ ꯅꯪ ꯅꯍꯥꯃꯈꯩ ꯕꯥꯕꯨꯕꯨ ꯊꯥꯗꯣꯛꯇꯨꯅ ꯃꯐꯝ ꯀꯗꯥꯏꯗ ꯆꯠꯂꯨꯕꯒꯦ ꯊꯣꯏꯅꯨꯒ ꯊꯝꯕꯥꯜꯒꯁꯨ ꯊꯣꯏꯕꯤꯆꯥꯒꯤ ꯈꯣꯟꯖꯦꯜ ꯇꯥꯕ ꯑꯗꯨꯗ ꯏꯃꯨꯡꯗꯒꯤ ꯊꯣꯛꯂꯛꯏ ꯊꯣꯏꯅꯨꯒ ꯊꯝꯕꯥꯜꯒꯗꯤ ꯊꯣꯏꯕꯤꯆꯥ ꯍꯜꯂꯛꯄ ꯎꯕꯗ ꯃꯈꯣꯏ ꯑꯅꯤꯅ ꯃꯥꯕꯨ ꯎꯃꯪꯗ ꯊꯅꯝꯃꯦ ꯍꯥꯏꯗꯨꯅ ꯍꯥꯏꯗꯣꯔꯛꯀꯅꯤ ꯈꯟꯕꯗ ꯃꯁꯥꯗꯣ ꯄꯥꯈꯠꯄꯅ ꯌꯥꯗ꯭ꯔꯦ ꯕꯥꯕꯥ ꯅꯆꯥꯅ ꯎꯃꯪꯗ ꯀꯣꯏꯕ ꯆꯠꯄꯗ ꯂꯝꯕꯤ ꯂꯝꯃꯥꯡꯅꯕꯗꯒꯤ ꯔꯥꯖꯀꯨꯃꯥꯔ ꯑꯁꯤꯅ ꯑꯩꯕꯨ ꯌꯨꯝ ꯐꯥꯎꯕ ꯊꯤꯟꯕꯤꯔꯛꯄꯅꯤ ꯃꯥꯕꯨ ꯔꯥꯖꯀꯨꯃꯥꯔꯅꯤ ꯍꯥꯏꯕ ꯇꯣꯝꯆꯧ ꯃꯈꯨꯠ ꯑꯅꯤ ꯂꯣꯟꯅꯗꯨꯅ इबुंगो राजकुमार इबुंगोना इचानुपीबु टेक्ता कायदना युम असिदा थिनबिरकपगी राजकुमारगी लमनबु तोनसिनजरे अदुमना हाबिगनो बाबा लमनदी एंगोना तोनबनी आइना ओरिबु फिबमसे थोइबिचाना ओहेनबनी तोमचौदी वारी खंगदबनीना राजकुमारना हारिबा वादुदा इंगंगक्लमे राजकुमार तोमचौदा येंगदुना बाबा गसिगिदी नचामु यौख्रगे फनी राजकुमार अदुसु चलमदायदा थोइबिसनादा अमुक्तंग येंगलोमगा थोइबिचनासु राजकुमार अदुबु येंगजै राजकुमार अदुसु चतखिरमे तोमचौसु इमुंगदा चंख्रे थोइनुगा थंबालगसु मखोइना मनावनुपी थोइबिचादा तौरुरिबसिंग अदु खल्लुरगा याम नुंगाइजरमदे थोइनुना थोइबिचादा येंगदुना अतोपे नंगना चेनिबु मुक्ता गापियो इनावगी अफबा नंगुनबु उरगा नचे अनिना कलक्लुरे थंबालना अतोपे नंगोदा इचे इबानिना यामना लानख्रे इनावना नचे अनिबु कयागी मतेंग नुक्सिबगी हाइबा अखोइना खंगलुद्रे चे करिगी ननावना इचे अनिना वारौदोइनो इचे अनिदि अैगी इबानि ननावना इचे अनिना वारौबा साउनिंगबा अमता लैति थोइनुगा थंबालगा चेनसिलक्तुना थोइबिचाबु कोंदुना कपलमे नुमित असिदगी थोइनुगा थंबालगासु ग्यान तारक्लमे हौजिक मखोइ अनिसु इमुंगी थबक्ता थोइबिचागी मतेंग पांगलमे तोमचौ मचानुपी अहुमना हराव हराव लेमिनबदु उबदा पेंजरमे नोंमु मखोइगी लेपाकी निंगथौगा महारानीगा लांगतुना थोइबिचाबु राजकुमारगा लुहोंगनबा हाइनबा लाक्लमे तोमचौ यामना हरावरमे थोइबिचासु हरावरमे तोमचौना राजकुमारगा थोइबिचागा लुहोंगबगी अयाबा पिरमे निंगथौगा महारानीगसु चटख्रे मतम खरा लेरगा राजकुमारगा थोइबिचागा लेपाक मियाम खंगना चावना लुहोंगदुना थोइबिचाबु कोदुंगदा पुखि थोइबिचासु कोदुंगदा नुंगाइना लेखि